ꯁꯤꯗꯤ, ꯁꯤꯗꯤ, ꯁꯤꯗꯤ꯫ ꯅꯁꯨ ꯅꯨꯡꯁꯤꯗꯕ꯭ꯔꯥ ꯍꯥꯏꯁꯦ? ꯏꯃꯥ ꯁꯤꯗꯤ, ꯏꯃꯥ ꯁꯤꯗꯤ꯫ ꯑꯁꯤꯗꯤ, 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 ꯑꯁꯤꯗꯤ꯫ ꯑꯃ ꯂꯥꯛꯑꯦ꯫ ꯃꯁꯤ ꯍꯥꯠꯀꯗ꯭ꯔꯥ? ꯍꯥꯠꯅꯤꯡꯕ ꯑꯃ ꯂꯥꯛꯑꯦ꯫ ꯍꯥꯠꯄꯔꯣ? ꯍꯥꯠꯀꯗꯣꯏꯅꯦ ꯁꯤ꯫ ꯈꯣꯟꯖꯦꯜꯐꯥꯎ ꯇꯥꯅꯤꯡꯗꯕ ꯍꯥꯠꯅꯤꯡꯕ ꯑꯃ ꯂꯥꯛꯑꯦ꯫ ꯕꯥꯏ ꯕꯥꯏ꯫ ꯁꯤ ꯍꯥꯠꯀꯗ꯭ꯔꯥ ꯁꯤ? ꯃꯗꯨ꯫ ꯁꯤ, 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 ꯁꯤ꯫ ꯑꯩ ꯍꯥꯠꯀꯅꯤ꯫ ꯑꯩ ꯍꯥꯠꯀꯅꯤ ꯍꯣꯜꯂꯤꯁꯤꯗꯤ꯫ ꯁꯣꯝꯗꯤ ꯁꯤꯗꯤ, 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 ꯁꯤꯗꯤ꯫ ꯅꯪꯗ ꯍꯥꯠꯀꯅꯤ꯫ ꯁꯤꯗꯤ, ꯁꯤꯗꯤ꯫ ꯅꯪ ꯅꯇꯣꯝꯇꯅꯦ ꯍꯥꯠꯇꯣꯏꯁꯦ꯫ ꯀꯩꯒꯤ ꯍꯥꯠꯇꯣꯏꯅꯣ ꯃꯥ? ꯍꯥꯠꯅꯤꯡꯕꯒꯤ꯫ ꯆꯠꯂꯣꯍꯦ꯫ ꯁꯤ ꯍꯥꯠꯇꯣꯏꯔꯥ? ꯍꯥꯠꯀꯅꯤ ꯍꯥꯏꯕ꯫ ꯑꯣ, ꯍꯣꯜꯂꯦ, ꯑꯩꯗꯤ ꯍꯣꯜꯂꯦꯀꯣ꯫ ꯀꯟꯅ ꯍꯣꯜꯂꯦ꯫ ꯃꯔꯝ ꯑꯣꯏ ꯏꯃꯥ ꯃꯥꯗꯤ꯫ ꯍꯣꯠꯇ ꯃꯥꯅꯦ꯫ ꯍꯦ, ꯀꯟꯅ ꯇꯠꯅꯤ ꯍꯣꯜꯂꯣ꯫ ꯍꯥꯏꯕ꯫ ꯍꯣꯜꯂꯤꯁꯤꯗꯤ ꯃꯥ, ꯃꯥ ꯍꯥꯠꯄꯤꯔꯣ, ꯑꯗꯨꯒ ꯃꯥ ꯍꯥꯠꯀꯗꯕ ꯑꯣꯏꯔꯦ ꯑꯗꯨ꯫ ꯇꯠꯅꯤ ꯍꯥꯏꯕ, ꯀꯟꯅ ꯍꯣꯜꯂꯗꯤ꯫ ꯇꯠꯂꯣꯏꯗ, ꯍꯥꯠꯀꯗꯦ꯫ ꯀꯦ ꯍꯣꯜꯂꯣ꯫ ꯑꯗꯨ ꯍꯥꯟꯅ ꯂꯐꯣꯏ ꯏꯃꯥ ꯆꯥꯊꯣꯛꯑꯣ꯫ ꯁꯤꯁꯦ ꯀꯃꯥꯏꯅ ꯑꯁꯤ ꯍꯥꯠꯇꯣꯏꯔꯥ? ꯂꯐꯣꯏ ꯆꯥꯊꯣꯛꯑꯣ꯫ ꯀꯅꯥ ꯅꯠꯇꯦ, ꯅꯪ ꯍꯥꯠꯂꯣ꯫ ꯁꯤ ꯍꯥꯠꯀꯗꯦ ꯍꯥꯏꯕꯅ꯫ ꯑꯁꯤ ꯁꯤ ꯀꯩꯅꯣ ꯇꯧꯋꯦ꯫ ꯌꯥꯔꯕ? ꯍꯥꯖꯤꯟꯕꯒꯤ꯫ ꯌꯥꯔꯗꯤ ꯐꯅ꯫ ꯂꯐꯣꯏ ꯃꯇꯦꯛ ꯑꯃ ꯆꯥꯊꯣꯛꯑꯣ꯫ ꯄꯣꯝꯖꯟꯕ ꯁꯥꯁꯨ ꯁꯥꯏꯗꯅ꯫ ꯀꯥꯂꯦꯟ ꯑꯣꯏꯅ ꯑꯣꯏꯁꯟꯕꯅꯤꯅ ꯍꯥꯀꯠꯆꯕꯗꯣ꯫ ꯁꯤ ꯀꯅꯥꯅꯣ ꯂꯥꯛꯏꯁꯤꯅ? ꯑꯩꯅꯦ꯫ ꯑꯗꯨꯏꯗꯣ ꯀꯩꯅꯣ ꯇꯧ, ꯌꯥꯝ ꯄꯥꯛꯇꯅ ꯌꯦꯠꯄꯗꯤ ꯌꯥꯔꯣꯏꯗ꯭ꯔꯥ? ꯅꯪ ꯀꯅꯥꯅꯣ? ꯌꯥꯏ꯫ ꯑꯩ ꯃꯁꯛ ꯈꯪꯗ꯭ꯔꯕꯣ, ꯏꯃꯥ? ꯈꯪꯗꯗꯅ ꯇꯧꯔꯤꯅꯦ꯫ ꯌꯥꯔꯣꯏ, ꯃꯥꯒꯤ ꯖꯒꯥ꯫ ꯀꯅꯥꯅꯣ ꯍꯥꯏꯌꯣ꯫ ꯃꯣꯟꯇꯦꯁꯣꯔꯤ꯫ ꯍꯥ? ꯃꯣꯟꯇꯦꯁꯣꯔꯤ꯫ ꯃꯣꯟꯇꯦꯁꯣꯔꯤ ꯀꯧꯋꯦ ꯅꯪ? ꯑꯧ, ꯀꯧꯋꯦ꯫ ꯀꯧꯔꯗꯤ ꯐꯔꯦꯅ꯫ ꯐꯅꯕꯨ ꯅꯨꯡꯉꯥꯏꯅꯤ꯫ ꯍꯣꯏ, ꯍꯣꯏ, ꯍꯣꯏ꯫ ꯃꯣꯟꯇꯦꯁꯣꯔꯤ, ꯍꯥꯎ꯫ ꯑꯩ ꯇꯨꯝꯃꯨꯈꯤꯒꯦ ꯂꯥꯛꯑꯣꯀꯣ꯫ ꯏꯃꯥ ꯅꯠꯇꯦ꯫ ꯑꯩꯗꯤ ꯀꯩ ꯀꯧꯒꯦꯕ? ꯁꯤ ꯆꯥꯁꯜꯂꯒꯅꯦ ꯇꯨꯝꯒꯗꯕ꯫ ꯁꯤ ꯀꯩ ꯀꯧꯏ? ꯕꯕꯥ, ꯑꯩ ꯀꯩ ꯀꯧꯒꯦ? ꯈꯪꯗꯦ, ꯈꯪꯗꯦ, ꯄꯨꯊꯣꯛꯈ꯭ꯔꯣ, ꯇꯨꯝ ꯇꯥꯅꯤꯡꯗ꯭ꯔꯦ꯫ ꯅꯠꯇꯦ, ꯏꯃꯥ, ꯃꯥꯗꯤ ꯉꯁꯤꯗꯤ ꯀꯩ ꯀꯧꯒꯦꯕ? ꯍꯣꯠꯂꯣ ꯍꯥꯏꯔꯒ, ꯍꯣꯠꯂꯣ ꯍꯥꯏꯕꯅꯤ꯫ ꯑꯗꯨ ꯖꯒꯥꯗꯨꯗ ꯇꯧꯔꯤꯕ, ꯃꯥ ꯍꯣꯠꯄꯒꯤ ꯉꯥꯡꯁꯛ ꯀꯟꯅ ꯍꯣꯠꯂꯣ꯫ ꯑꯗꯨ ꯑꯩ ꯉꯁꯥꯏ ꯇꯩꯁꯟꯕꯅꯦ ꯁꯤꯗ꯫ ꯍꯌꯦꯡꯗꯤꯅꯦ, ꯅꯪ ꯍꯥꯏꯌꯣ꯫ ꯏꯔꯨꯖꯊꯣꯛꯑꯒꯅꯦ꯫ ꯅꯍꯥꯟꯒꯤ ꯑꯃꯗꯣ ꯄꯤꯔꯛꯑꯣ꯫ ꯍꯥꯀꯠꯆꯩ ꯍꯥꯏꯔꯒ ꯇꯨꯝꯃꯣ꯫ ꯍꯣꯠꯂꯤꯅꯦꯕ꯫ ꯇꯠꯅꯦꯕ꯫ ꯀꯟꯅ ꯍꯣꯠꯀꯅꯣꯕ꯫ ꯀꯟꯅꯗꯤ ꯍꯣꯠꯂꯨ ꯌꯥꯅꯤ꯫ ꯀꯩꯅꯣꯗꯣ꯫ ꯀꯟꯅꯅꯦ꯫ ꯊꯥꯎꯔꯣ ꯀꯩꯅꯣ ꯁꯦ, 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 ꯇꯠꯂꯣꯏꯌꯦ꯫ ꯁꯤ ꯑꯩ ꯉꯁꯥꯏ ꯁꯤ ꯇꯩꯈ꯭ꯔꯦ꯫ ꯃꯥ ꯅꯍꯥꯟ ꯂꯩꯔꯛꯄꯗꯣ꯫ ꯑꯗꯨ ꯌꯧꯗꯦꯗ꯫ ꯍꯥꯀꯠꯆꯕꯒꯤ꯫ ꯃꯊꯛꯇ, ꯃꯊꯛꯇ, ꯃꯊꯛꯇ꯫ ꯌꯥꯔꯕ? ꯌꯥꯔꯦ, ꯌꯥꯔꯦ꯫ ꯌꯥꯔ ꯃꯥꯜꯂꯦ꯫ ꯆꯥꯔꯣ, ꯂꯐꯣꯏ ꯆꯥꯔꯣ꯫ ꯐꯅꯕꯨ ꯐꯩꯅꯦ꯫ ꯐꯔꯦ, ꯐꯔꯦ, ꯆꯥꯊꯣꯛ, ꯆꯥꯊꯣꯛ꯫ ꯅꯨꯡꯉꯥꯏꯌꯦ꯫ ꯈꯨꯅꯨꯡꯉꯥꯏ ꯑꯃ꯫ ꯆꯥꯔꯣ, ꯂꯐꯣꯏ ꯆꯥꯔꯣ꯫ ꯅꯪ ꯆꯥꯛ ꯆꯥꯔꯕꯣ? ꯆꯥꯗ꯭ꯔꯤꯌꯦ꯫ ꯆꯥꯗ꯭ꯔꯤ, ꯑꯩꯁꯨ ꯆꯥꯗ꯭ꯔꯤ꯫ ꯀꯅꯥꯝ ꯆꯥꯗ꯭ꯔꯤꯌꯦ꯫ ꯀꯩꯒꯤꯅꯣ ꯅꯣꯏ ꯆꯥꯗ꯭ꯔꯤꯁꯦ ꯍꯧꯖꯤꯛꯐꯥꯎ? ꯏꯃꯥ ꯆꯥꯗ꯭ꯔꯗꯤ ꯑꯩꯈꯣꯏ ꯀꯃꯥꯏꯅ ꯆꯥꯗꯣꯏꯅꯣ? ꯑꯩ ꯆꯥꯛ ꯌꯥꯝ ꯂꯥꯝꯃꯦꯕ꯫ ꯆꯥꯊꯣꯛꯀꯦ ꯇꯧꯕ꯫ ꯆꯥꯛ ꯏꯜꯂꯛꯀꯦꯕ? ꯂꯐꯣꯏ ꯆꯥꯊꯣꯛꯑꯣ꯫ ꯆꯥꯛꯁꯨ ꯂꯩ꯫ ꯆꯥꯛꯀꯤ ꯋꯥꯔꯤꯗꯣ ꯇꯣꯛꯑꯁꯤ, ꯆꯥꯛ ꯃꯐꯝ ꯑꯦ, ꯍꯣꯠꯂꯣ꯫ ꯀꯟꯅ ꯍꯣꯠꯂꯣ, ꯐꯠ ꯐꯠ꯫ ꯑꯗꯨꯝ ꯍꯣꯠꯂꯣ ꯍꯥꯏꯔꯅꯦ꯫ ꯅꯪꯒꯟꯗ, ꯅꯪꯒꯟꯗꯅꯦ꯫ ꯅꯪꯒꯟꯗ꯫ ꯂꯐꯣꯏꯗꯣ ꯍꯥꯟꯅ ꯆꯥꯊꯣꯛꯑꯣꯕ꯫ ꯆꯥꯔꯦ, ꯉꯁꯥꯏꯅ ꯆꯥꯔꯦ꯫ ꯍꯥꯎꯕ꯭ꯔꯥ? ꯁꯦ, ꯑꯗꯨꯗꯤꯅꯦ, ꯍꯣꯠꯂꯨꯔꯅꯨ ꯑꯕꯣ, ꯌꯥꯔꯦ꯫ ꯍꯥ? ꯍꯣꯠꯂꯒ ꯁꯪꯒꯣꯝ ꯊꯛꯀꯦꯔꯥ? ꯍꯣꯠꯄꯤꯒꯦ꯫ ꯊꯛꯀꯦ, ꯄꯤꯔꯛꯑꯣ, ꯆꯥꯒꯦ꯫ ꯆꯥꯊꯣꯛꯑꯣ, ꯆꯥꯊꯣꯛꯑꯣ꯫ ꯁꯤꯡꯒꯤ ꯊꯥꯕ ꯅꯠꯇ꯭ꯔꯣ? ꯊꯥꯏ, ꯊꯥꯏ꯫ ꯌꯥꯎ, ꯌꯥꯎ꯫ ꯑꯗꯨ ꯆꯥꯁꯜꯂꯣ, ꯑꯩ ꯆꯥꯔꯦ꯫ ꯑꯗꯨ ꯆꯥꯕꯒꯅꯦ, ꯑꯗꯨ ꯆꯥꯔꯣ, ꯍꯣꯠꯇꯣꯏꯅꯦ꯫ ꯍꯣꯠꯂꯨꯔꯅꯨ ꯌꯥꯔꯦ꯫ ꯑꯗꯨ ꯆꯥꯊꯣꯛ, ꯑꯗꯨ ꯍꯣꯠꯀꯦ꯫ ꯍꯣꯠꯄꯤꯔꯅꯨ ꯌꯥꯔꯦ꯫ ꯍꯣꯏ, ꯌꯥꯔꯦ, ꯑꯗꯨ ꯆꯥꯊꯣꯛ꯫ ꯌꯥꯔꯦ, ꯇꯥꯔꯦ꯫ ꯆꯥꯎ, ꯂꯣꯏ ꯆꯥꯎ, ꯆꯥꯊꯣꯛ, ꯂꯣꯏ ꯆꯥꯎ, ꯆꯥꯊꯣꯛ, ꯆꯥꯎ, ꯂꯣꯏ ꯆꯥꯎ꯫ ꯍꯥꯎꯋꯦ꯫ ꯈꯨꯍꯥꯎ ꯑꯃ, ꯈꯨꯍꯥꯎ ꯑꯃ꯫ ꯅꯪ ꯂꯥꯛꯑꯕꯣ? ꯂꯥꯛꯑꯦ, ꯂꯥꯛꯑꯦ꯫ ꯂꯥꯛꯑꯗꯤ ꯀꯥꯏ ꯆꯠꯂꯤꯕ ꯅꯪꯅ? ꯀꯥꯏ ꯆꯠꯂꯤꯕ? ꯀꯥꯏ ꯆꯠꯂꯤꯕ? ꯈꯨꯠꯁꯤꯗ ꯑꯃꯨꯛꯇ ꯍꯣꯠꯄꯤꯌꯨ꯫ ꯍꯣꯠꯀꯦ, ꯍꯣꯠꯀꯦ꯫ ꯏꯃꯥ! ꯅꯪ ꯍꯥ? ꯏꯃꯥ ꯏꯄꯥꯝꯗꯣ ꯀꯩꯅꯣ ꯂꯧꯁꯥꯡ ꯅꯠꯇ꯭ꯔꯣ? ꯈꯪꯗꯦꯗ, ꯑꯩ ꯈꯪꯗꯦ꯫ ꯂꯝꯃꯦꯟꯁꯤꯡꯗ? ꯁꯥꯕꯩꯅꯦ꯫ ꯈꯪꯗꯦ ꯍꯥꯏꯔꯒ ꯀꯧꯔꯒ꯫ ꯂꯝꯃꯦꯟꯁꯤꯡꯗ ꯀꯗꯥꯏꯅꯣ? ꯂꯝꯃꯦꯟꯁꯤꯡ ꯀꯩꯗꯧꯒꯦ ꯍꯥꯏꯅꯣ ꯅꯪ? ꯂꯝꯃꯦꯟꯁꯤꯡꯗ ꯏꯃꯥ ꯃꯄꯥꯝ ꯅꯠꯇ꯭ꯔꯣ? ꯅꯠꯇꯦꯗ, ꯑꯩꯒꯤꯗꯤ ꯌꯦꯂꯪꯀꯥꯗ꯫ ꯌꯦꯂꯪꯀꯥꯗ? ꯌꯦꯂꯪꯀꯥ ꯀꯥꯏꯋꯥꯏ? ꯂꯝꯃꯦꯟꯁꯤꯡꯗꯤꯅꯦ, ꯂꯋꯥꯏꯅꯦ꯫ ꯂꯋꯥꯏꯅꯦꯕ, ꯆꯨꯝꯗ꯭ꯔꯣ? ꯌꯥꯝ ꯉꯥꯡꯉꯦ ꯅꯣꯏ꯫ ꯍꯥ? ꯇꯣꯄꯤꯛꯇꯣ ꯌꯥꯔꯔꯣꯏ꯫ ꯌꯥꯔꯔꯣꯏ, ꯁꯤ ꯃꯥ ꯄꯟꯖꯔꯛꯄꯅꯤ ꯀꯩꯅꯣ, ꯍꯥꯞꯄꯨ ꯀꯩꯅꯣ, ꯀꯩꯁꯨ ꯀꯥꯏꯗꯦ꯫ ꯂꯝꯃꯦꯟꯁꯤꯡꯗ ꯃꯤ ꯑꯝꯇꯁꯨ ꯇꯥꯗꯕꯗꯨ ꯀꯩꯅꯣ? ꯀꯅꯥꯝ ꯇꯥꯗꯦ ꯂꯝꯃꯦꯟꯁꯤꯡꯗ꯫ ꯂꯋꯥꯏꯅꯦꯕ ꯑꯗꯣ꯫ ꯀꯃꯥꯏꯅ ꯂꯋꯥꯏ ꯑꯣꯏꯅꯣꯕ? ꯑꯗꯨꯃꯥꯏ ꯍꯥꯏꯔꯨꯅꯨꯍꯦ꯫ ꯑꯗꯨꯃꯥꯏ ꯍꯥꯏꯔꯨꯅꯨ꯫ ꯏꯃꯥ ꯈꯪꯕ꯭ꯔꯕ ꯂꯝꯃꯦꯟꯁꯤꯡꯗꯨꯕꯣ? ꯃꯣꯃꯣ, ꯆꯨꯝꯕ꯭ꯔꯥ ꯃꯥ ꯍꯥꯏꯁꯦ? ꯆꯨꯝꯃꯦ, ꯆꯨꯝꯃꯦ, ꯆꯨꯝꯃꯦ꯫ ꯆꯨꯝꯃꯗꯤ ꯍꯥꯞꯀꯗꯤ ꯍꯣꯠꯂꯣ꯫ ꯍꯣꯠꯀꯦ, ꯍꯣꯠꯀꯦ꯫ ꯁꯤ ꯑꯝꯇꯪ ꯊꯛꯑꯣ꯫ ꯁꯤ ꯑꯝꯇꯪ ꯊꯛꯑꯣ, ꯑꯗꯨꯒ ꯍꯣꯠꯄꯤꯒꯦ꯫ ꯁꯤ ꯑꯝꯇꯪ ꯊꯛꯑꯣ꯫ ꯈꯨꯍꯥꯎ ꯑꯃ, ꯈꯨꯍꯥꯎ ꯑꯃ꯫ ꯑꯩꯈꯣꯏꯗꯤ ꯌꯥꯝ ꯂꯩꯇꯕꯅꯤꯅꯀꯣ, ꯄꯨꯡ 10 ꯍꯥꯀꯠꯆꯩꯌꯦ꯫ ꯍꯣꯠꯀꯦ, ꯀꯥꯏꯗꯅꯣ ꯍꯥꯀꯠꯆꯩꯁꯦ? ꯍꯥꯏꯔꯛꯑꯣ, ꯃꯐꯝꯗꯣ ꯍꯥꯏꯔꯛꯑꯣ꯫ ꯅꯪꯒꯟꯗ꯫ ꯅꯪꯒꯟ ꯑꯣꯟꯊꯣꯛꯑꯣ꯫ ꯀꯗꯥꯏꯅꯣ ꯍꯣꯠꯂꯣ꯫ ꯁꯤꯗ ꯈꯨꯠꯇꯒ ꯅꯪ ꯆꯥꯁꯜꯂꯣ, ꯆꯥꯁꯜꯂꯣ, ꯆꯥꯁꯜꯂꯣ꯫ ꯍꯣꯠꯂꯛꯑꯒꯦꯀꯣ꯫ ꯌꯥꯔꯦ꯫ ꯑꯁ, ꯂꯣꯏꯔꯦ, ꯂꯣꯏꯔꯦ, ꯂꯣꯏꯔꯦ꯫ ꯃꯥꯏꯁꯤꯗꯤ ꯍꯣꯠꯄ ꯅꯠꯇꯦꯅ꯫ ꯑꯣ, ꯀꯩꯗꯧꯔꯤꯕ, ꯀꯩꯗꯧꯔꯤꯕ? ꯇꯛꯄ꯫ ꯇꯛꯏꯕ? ꯅꯪ ꯇꯛꯏꯔꯣ ꯅꯪꯕꯣ? ꯁꯤꯅ ꯐꯠꯇ꯭ꯔꯥ? ꯐꯩꯌꯦ꯫ ꯏꯃꯥ꯫ ꯌꯥꯝ ꯅꯨꯡꯉꯥꯏꯒꯗꯕꯅꯤ꯫ ꯍꯌꯦꯡ ꯏꯔꯨꯖꯊꯣꯛꯁꯤꯀꯣ꯫ ꯀꯣꯛ ꯉꯥꯎꯔꯗꯤ ꯍꯌꯦꯡ ꯁꯥꯟꯅꯔꯒꯗꯤ ꯃꯌꯥꯝ ꯏꯔꯨꯖꯊꯣꯛꯁꯤ꯫ ꯀꯣꯛ ꯉꯥꯎꯔꯗꯤ ꯇꯨꯒꯦ꯫ ꯑꯔꯣꯏꯕ ꯁꯥꯎꯋꯦ꯫ ꯑꯕꯣꯛ ꯊꯥꯔꯛꯇꯣꯔꯦ ꯅꯪꯒꯟꯗ꯫ ꯀꯩꯅꯣ, ꯊꯥꯎ ꯑꯝꯇ ꯇꯩꯁꯜꯂꯣ꯫ ꯅꯖꯨꯟꯅ ꯊꯥꯔꯛꯇꯣꯔꯦ꯫ ꯍꯧꯖꯤꯛ ꯉꯥꯡꯉꯩ ꯀꯩꯅꯣ, ꯍꯧꯖꯤꯛ ꯇꯩꯁꯜꯂꯛꯑꯔꯥ? ꯇꯩꯔꯨꯅꯨ, ꯇꯩꯔꯨꯅꯨ, ꯌꯥꯔꯦ꯫ ꯑꯩ ꯉꯁꯥꯏ ꯁꯤ ꯇꯩꯁꯟꯕꯅꯦ ꯍꯥꯏꯕ꯫ ꯈꯔ ꯆꯞ ꯆꯞ꯫ ꯇꯩꯁꯜꯂꯣ, ꯄꯄ ꯊꯨꯅ꯫ ꯇꯩꯁꯜꯂꯒꯦ꯫ ꯍꯥꯀꯠꯆꯩꯌꯦ꯫ ꯐꯔꯦ, ꯐꯔꯦ, ꯐꯔꯦ꯫ ꯇꯩꯔꯦ, ꯇꯩꯔꯦ꯫ ꯁꯥꯕꯩꯅꯦ ꯅꯪꯒꯟꯒ ꯐꯣꯡ ꯐꯣꯡ ꯁꯥꯏꯁꯦ꯫ ꯌꯥꯔꯕꯣ? ꯇꯩꯔꯦ, ꯇꯩꯔꯦ, ꯌꯥꯔꯦ꯫ ꯌꯥꯔꯕꯣ? ꯌꯥꯔꯦ, ꯌꯥꯔꯦ꯫ ꯌꯥꯔꯦ, ꯀꯩꯗꯧꯔꯦ? ꯇꯩꯒꯦ, ꯍꯥꯏꯕ? ꯂꯐꯣꯏ ꯆꯥꯊꯣꯛ꯫ ꯆꯥꯒꯦ ꯇ꯫ ꯁꯤ ꯂꯩꯔꯦ, ꯈꯨꯠꯇ꯫ ꯁꯤ ꯂꯩꯔꯦ꯫ ꯍꯥꯀꯠꯆꯩꯌꯦ꯫ ꯈꯔ ꯇꯩꯁꯜꯂꯛꯑꯔꯥ? ꯌꯥꯝ ꯍꯥꯀꯠꯆꯩ ꯇꯨ꯫ ꯁꯤ ꯍꯥꯟꯅ ꯆꯥꯊꯣꯛ, ꯍꯣꯠꯂꯣ꯫ ꯍꯣꯠꯈꯤꯁꯦ꯫ ꯇꯠꯈ꯭ꯔ ꯃꯥꯜꯂꯦ꯫ ꯇꯠꯈ꯭ꯔꯦ꯫ ꯇꯠꯂꯕ? ꯇꯠꯂꯦ ꯇꯨ꯫ ꯇꯠꯂꯕ? ꯉꯥꯡꯁꯪ ꯉꯥꯡꯁꯜꯂꯦ ꯇꯨ꯫ ꯐꯔꯦ, ꯐꯔꯦ꯫ ꯂꯐꯣꯏ ꯆꯥꯊꯣꯛꯑꯁꯦ꯫ ꯆꯥꯔꯣ ꯍꯥꯏꯔꯣ, ꯆꯦ? ꯅꯪꯗꯤ? ꯑꯩ ꯆꯥꯔꯦ꯫ ꯆꯥꯔꯕꯣ? ꯆꯥꯎꯗꯅ꯫ ꯑꯕꯣꯛ ꯃꯥꯂꯤꯁ ꯇꯧꯕꯤꯒꯦꯁꯦ꯫ ꯑꯕꯣꯛ ꯆꯥꯎꯕ꯫ ꯃꯥꯂꯤꯁ ꯇꯧꯕꯤꯒꯦꯁꯦ꯫ ꯇꯧꯕ ꯌꯥꯔꯦ, ꯇꯨꯝꯃꯒꯦ꯫ ꯑꯁꯤ ꯀꯅꯥꯅꯣ, ꯆꯥꯔꯝꯗꯥꯏ꯫ ꯀꯅꯥꯅꯣ ꯃꯥꯂꯤꯁ ꯇꯧꯒꯦ ꯍꯥꯏꯁꯤꯕꯨ? ꯑꯩꯅꯦ, ꯑꯩꯅꯦ꯫ ꯅꯨꯡꯉꯥꯏꯕ꯫ ꯏꯃꯥ, ꯑꯪꯀꯜ꯫ ꯀꯅꯥꯅꯣ ꯍꯧꯖꯤꯛꯀꯤꯗꯨꯕꯨ? ꯂꯤꯖꯨꯟꯅꯦ꯫ ꯏꯁꯤꯡ ꯆꯣꯠꯂ ꯃꯥꯜꯂꯦ꯫ ꯆꯣꯠꯂꯦ, ꯆꯣꯠꯂꯦ, ꯏꯁꯤꯡ ꯏꯁꯤꯡ ꯆꯣꯠꯂꯝꯒꯅꯨ꯫ ꯏꯁꯤꯡ ꯍꯩꯖꯤꯜꯂꯦꯅꯦ꯫ ꯏꯁꯤꯡ ꯍꯩꯖꯤꯜꯂꯦ꯫ ꯏꯁꯤꯡ ꯇꯥꯔꯛꯀꯅꯨ ꯑꯩꯉꯣꯟꯗ꯫ ꯏꯁꯤꯡ ꯇꯥꯔꯦ, ꯏꯁꯤꯡ꯫ ꯇꯥꯗ꯭ꯔ ꯃꯥꯜꯂꯦ, ꯇꯠꯈ꯭ꯔꯦ꯫ ꯃꯈꯨꯠꯅ ꯇꯩꯕ, ꯅꯨꯡꯁꯨ ꯅꯨꯡꯉꯥꯏꯇꯅ꯫ ꯑꯗꯨꯅ ꯀꯩꯗꯧꯕ? ꯌꯥꯔꯦ, ꯌꯥꯔꯦ, ꯑꯩ ꯇꯨꯝꯃꯦ꯫ ꯃꯤ ꯑꯍꯟꯗꯤꯅꯦ, ꯃꯥꯂꯤꯁ ꯇꯧꯕꯁꯦ ꯅꯨꯡꯉꯥꯏ, ꯃꯥꯏ ꯃꯥꯂꯤꯁ ꯇꯧꯕꯁꯨ ꯅꯨꯡꯉꯥꯏꯇꯦ꯫ ꯑꯩ ꯄꯥꯝꯖꯗꯕꯩ꯫ ꯑꯗꯨꯅ ꯑꯩꯅ ꯃꯥꯂꯤꯁ ꯇꯧꯕꯁꯦ ꯁꯥꯎꯕꯅꯦ꯫ ꯑꯩꯈꯣꯏꯗꯤ ꯄꯥꯝꯖꯗꯦ꯫ ꯃꯤꯗꯤ ꯑꯍꯟꯗꯤ ꯃꯥꯂꯤꯁ ꯇꯧꯕꯤꯌꯨ, ꯃꯥꯂꯤꯁ ꯇꯧꯕꯤꯌꯨꯅ ꯌꯥꯝ ꯇꯧꯗꯥꯏꯅꯦ꯫ ꯑꯩꯈꯣꯏꯗꯤ ꯇꯨꯀꯠꯆꯩꯌꯦꯕ, ꯏꯀꯥꯏꯖꯩꯌꯦꯕ꯫ ꯏꯀꯥꯏꯖꯩ, ꯏꯀꯥꯏꯖꯩ꯫ ꯐꯨꯗꯠꯀꯅꯤ ꯁꯣꯏꯗꯅ ꯑꯩꯅ ꯐꯨꯒꯦ꯫ ꯐꯨꯔꯣ ꯍꯥꯏꯔꯣ? ꯃꯥꯂꯤꯁ ꯇꯧꯔꯗꯤ ꯏꯃꯥ ꯏꯁꯥ ꯅꯨꯡꯉꯥꯏꯗꯣꯏꯅꯦ꯫ ꯅꯨꯡꯉꯥꯏꯇꯦ, ꯇꯜꯂꯦ꯫ ꯀꯣꯛꯀ ꯇꯧꯕꯤꯕ꯭ꯔꯣ ꯃꯥꯂꯤꯁꯁꯦ? ꯀꯣꯛꯇꯁꯨꯅꯦ, ꯑꯗꯨꯃꯥꯏꯅ ꯇꯧꯔ꯫ ꯁꯨꯡꯌꯥ ꯌꯥꯗꯦ꯫ ꯁꯨꯡꯇꯧ ꯍꯦꯛ ꯇꯧꯒꯅꯨ꯫ ꯃꯥ ꯍꯥꯏꯕ ꯆꯠꯂꯣ! ꯇꯧꯒꯅꯨ ꯍꯥꯏꯔꯒ! ꯇꯧꯗ꯭ꯔꯦ, ꯇꯧꯗ꯭ꯔꯦ꯫ ꯀꯩꯅꯣꯅꯦꯍꯦ? ꯅꯅꯥ ꯍꯥꯏꯗꯣ ꯆꯠꯂꯣ꯫ ꯅꯌꯨꯝꯗ ꯆꯠꯂꯣ꯫ ꯇꯣꯛꯑꯦ, ꯇꯣꯛꯑꯦ, ꯇꯧꯗ꯭ꯔꯦ꯫ ꯆꯠꯂꯣ, ꯇꯧꯒꯅꯨ꯫ ꯅꯪ ꯑꯗꯨꯅꯤ꯫ ꯅꯨꯡꯉꯥꯏꯇꯦ꯫ ꯏꯃꯥ! ꯍꯥ? ꯃꯆꯤꯟ ꯊꯤꯕꯗꯤ ꯌꯥꯗꯦꯀꯣ, ꯊꯤꯔꯛꯀꯅꯨꯀꯣ꯫ ꯅꯠꯇꯦ, ꯑꯩꯅ ꯏꯊꯧ ꯂꯩꯕ꯭ꯔꯥ? ꯏꯕꯣ, ꯅꯪ ꯅꯈꯨꯠꯇꯣ꯫ ꯀꯩꯗꯧꯒꯦ ꯍꯥꯏꯅꯣ ꯅꯪ? ꯀꯩꯁꯨ ꯍꯥꯏꯗꯦ꯫ ꯑꯩ ꯅꯍꯥꯛ ꯂꯥꯛꯀꯦ, ꯅꯣꯏ ꯍꯥꯠꯇꯣꯛꯀꯅꯤ꯫ ꯑꯩ ꯂꯥꯛꯑꯔꯣꯏ, ꯑꯩ ꯂꯥꯛꯑꯔꯣꯏ, ꯆꯠꯂꯦ, ꯆꯠꯂꯦ꯫ ꯑꯕꯣꯛ ꯌꯥꯝ ꯁꯥꯊꯤꯒꯦ꯫ ꯏꯃꯥ, ꯁꯪꯒꯣꯝ ꯀꯨꯀꯨ ꯊꯛꯆꯜꯂꯁꯤ, ꯀꯥꯝꯄꯨꯗꯁꯤ꯫ ꯆꯥꯔꯒꯦ ꯄꯤꯔꯣ, ꯆꯥꯔꯣ, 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 ꯄꯥꯏꯔꯣ, ꯆꯥꯔꯣ꯫ ꯁꯪꯒꯣꯝ ꯀꯥꯏ ꯂꯩꯒꯦ? ꯁꯪꯒꯣꯝꯗꯣ ꯏꯃꯥ ꯄꯥꯏꯔ ꯆꯥꯊꯣꯛꯑꯣ꯫ ꯊꯛꯑꯒꯦ ꯄꯤꯔꯣꯗꯅ꯫ ꯑꯍꯨꯝ ꯊꯛꯆꯜꯂꯣ꯫ ꯒ꯭ꯔꯨ ꯒ꯭ꯔꯨ ꯊꯛꯑꯣ꯫ ꯌꯥꯝ ꯍꯥꯀꯠꯆꯩ, ꯉꯥꯏꯈꯣꯅꯦ꯫ ꯅꯪꯒꯟ ꯀꯥꯏꯗ ꯍꯥꯀꯠꯆꯩꯅꯣ? ꯅꯣꯏ ꯀꯥꯡ ꯆꯤꯛꯄ꯭ꯔꯕ ꯑꯗꯨꯝ? ꯄꯥꯏ ꯍꯧꯖꯤꯛ꯫ ꯆꯤꯛꯄ ꯅꯠꯇꯦ꯫ ꯄꯥꯏꯕꯅ ꯄꯥꯏꯕꯅ꯫ ꯃꯈꯥ ꯈꯔ ꯄꯥꯏ꯫ ꯁꯨꯝ ꯈꯣꯠꯄꯩ ꯋꯥꯅꯦ, ꯇꯨ꯫ ꯃꯊꯛꯇꯤ ꯄꯥꯏꯔꯦ, ꯃꯈꯥꯗꯤ ꯄꯥꯏꯔꯦ꯫ ꯅꯪ ꯀꯣꯛꯇꯅꯤ ꯀꯩꯅꯣ? ꯍꯥꯀꯠꯆꯩ ꯍꯣꯠꯂꯣ ꯍꯥꯏꯔꯒ꯫ ꯀꯣꯛꯇꯅꯤ ꯂꯥꯝꯃꯛꯏꯁꯦ꯫ ꯂꯥꯛꯑꯣ, ꯑꯝꯇ ꯍꯣꯠꯄꯤꯌꯣ꯫ ꯃꯀꯣꯛ ꯇꯥꯡꯉꯤ, ꯃꯀꯣꯛ ꯇꯥꯡ ꯌꯥꯎꯗ꯭ꯔꯦ, ꯁꯝ ꯌꯥꯎꯗ꯭ꯔꯦ, ꯁꯝ ꯐꯣꯏꯅꯁꯤ꯫ ꯁꯝ ꯌꯥꯎꯗ꯭ꯔꯦ ꯇꯧꯕ꯫ ꯁꯝꯗꯤ ꯑꯃꯐꯥꯎ ꯌꯥꯎꯗꯅ꯫ ꯐꯣꯏꯅꯁꯤꯅꯦ꯫ ꯐꯔꯦ, ꯐꯔꯦ, ꯌꯥꯔꯦ, ꯇꯨꯝꯃꯒꯦ꯫ ꯐꯣꯏꯅꯁꯤ꯫ ꯐꯣꯏꯔꯗꯤ ꯇꯜꯂꯦ꯫ ꯌꯥꯔꯦ꯫ ꯃꯥꯏ ꯃꯁꯝ ꯐꯣꯏꯔꯒꯦ꯫ ꯍꯣꯠꯂꯣ꯫ ꯍꯣꯠꯂꯣ ꯍꯥꯏꯔꯒ ꯀꯥꯎꯔꯦ꯫ ꯁꯤ ꯂꯐꯣꯏꯁꯦ ꯑꯝꯇ ꯆꯥꯊꯣꯛꯑꯣꯕ꯫ ꯁꯤ ꯍꯨꯟꯗꯣꯛꯈ꯭ꯔꯒꯦ꯫ ꯌꯥꯗꯦ꯫ ꯅꯠꯇꯦ, ꯑꯩꯗꯤ ꯌꯥꯝꯃꯅꯤ, ꯑꯍꯨꯝꯁꯦ꯫ ꯌꯥꯗ, ꯌꯥꯗ, ꯌꯥꯗ꯫ ꯁꯤꯗ ꯂꯣꯏ ꯆꯠꯁꯟꯈ꯭ꯔꯣ, ꯂꯣꯏ ꯆꯠꯁꯟꯈ꯭ꯔꯣ, ꯂꯣꯏꯅꯃꯛ꯫ ꯐꯣꯏꯔꯣ, ꯐꯣꯏꯔꯣ꯫ ꯍꯨꯟꯗꯣꯛꯈ꯭ꯔꯒꯦ꯫ ꯌꯥꯗꯦ, ꯌꯥꯗꯦ, ꯌꯥꯗꯦ꯫ ꯌꯥꯔꯦ, ꯇꯣ꯫ ꯌꯥꯔꯕ? ꯈꯪꯉꯕ ꯅꯪ, ꯈꯪꯉꯕ ꯅꯪ? ꯊꯝꯃꯣ, ꯊꯝꯃꯣ, ꯒꯨꯔꯨ ꯊꯝꯃꯣ꯫ ꯁꯤꯗ ꯑꯩꯅ ꯀꯩꯅꯣꯝ ꯊꯝꯕꯗꯨ ꯂꯩꯗꯤ ꯐꯪꯗꯦ ꯑꯩꯅ ꯇꯧꯔꯤꯁꯦ꯫ ꯀꯩꯅꯣ? ꯄꯥꯏꯔꯝꯕꯅꯦ꯫ ꯑꯁ꯫ ꯑꯩ ꯅꯁꯛꯇꯨꯒ꯫ ꯍꯥꯎ꯫ ꯁꯦ, ꯌꯥꯝ ꯍꯥꯀꯠꯆꯩꯕ ꯁꯤꯗ꯫ ꯀꯩꯅꯣ? ꯏꯕꯣ, ꯂꯐꯣꯏ ꯃꯆꯦꯠ ꯑꯃ ꯂꯩꯌꯦ꯫ ꯁꯤ ꯀꯟꯅ ꯑꯃꯨꯛꯇ ꯍꯣꯠꯄꯤꯌꯣꯕ ꯈꯨꯠꯁꯦ꯫ ꯌꯥꯊꯣ ꯑꯗꯨꯗꯤ꯫ ꯌꯥꯝ ꯅꯥꯏꯌꯦ꯫ ꯂꯐꯣꯏ ꯌꯥꯕꯅꯦ꯫ ꯂꯐꯣꯏ ꯏꯜꯂꯛꯀꯦ ꯍꯥꯏꯕ? ꯅꯪ ꯂꯐꯣꯏ ꯆꯥꯅꯤꯡꯗꯦ, ꯇꯨꯀꯠꯆꯩ꯫ ꯅꯪ ꯑꯕꯣꯛꯀꯤꯅꯦ꯫ ꯏꯟꯕꯤꯔꯛꯀꯅꯨ, ꯑꯩ ꯑꯣꯛꯑꯦ꯫ ꯌꯥꯔꯦ꯫ ꯍꯥꯀꯠꯆꯕ ꯍꯣꯠꯂꯔꯣꯏꯒꯦ ꯑꯗꯨꯗꯤ꯫ ꯍꯣꯠꯇꯕ ꯌꯥꯔꯣꯏ꯫ ꯑꯗꯨ ꯍꯣꯠꯁꯦ, ꯍꯣꯠꯁꯦ, ꯆꯥꯊꯣꯛ, ꯆꯥꯊꯣꯛ꯫ ꯍꯣꯠꯂꯣ꯫ ꯑꯗꯨꯝ ꯆꯥꯁꯜꯂꯨ, ꯑꯗꯨꯝ ꯆꯥꯅꯤꯡꯗꯦ ꯍꯥꯏꯔꯒ ꯀꯥꯎꯋꯦ꯫ ꯑꯗꯨꯝ ꯆꯥꯔꯣ, ꯍꯣꯠꯀꯦꯌꯦ꯫ ꯁꯨꯡꯆꯥ ꯆꯥꯔꯣꯏ꯫ ꯆꯥꯅꯤꯡꯗꯦꯕ꯫ ꯍꯣꯏ, ꯀꯥꯎꯔ ꯃꯥꯜꯂꯦ꯫ ꯑꯃꯨꯛ ꯇꯥꯔꯦ, ꯃꯣꯏ ꯈꯨꯠꯇ꯫ ꯃꯥꯡꯈ꯭ꯔꯦ꯫ ꯑꯃꯨꯛꯇ ꯍꯣꯠꯄꯤꯗ꯫ ꯑꯁꯣꯝꯗ ꯀꯟꯅ ꯍꯣꯠꯂꯣ꯫ 1000 ꯇꯧꯊꯣꯛꯁꯤ꯫ ꯃꯅꯤꯡꯂꯣꯝꯗ꯫ ꯁꯣꯝ ꯊꯣꯔꯛꯁꯦ꯫ ꯌꯥꯔꯦ, ꯑꯗꯨ ꯉꯔꯥꯡ ꯇꯧꯅꯉꯥꯏꯗꯨꯅ꯫ ꯀꯟꯅ ꯍꯣꯠꯂꯣ꯫ ꯑꯁꯤ ꯑꯃꯨꯛ ꯒꯦꯝ ꯂꯩꯔꯝꯗꯦ ꯍꯥꯏꯅꯤ꯫ ꯀꯟꯅ ꯍꯣꯠꯂꯣ꯫ ꯇꯠꯅꯤꯃꯦꯕ꯫ ꯀꯅꯥꯅ ꯇꯠꯍꯟꯗꯣꯏꯕ ꯑꯩꯗꯤ? ꯏꯃꯥ, ꯀꯩꯅꯣ ꯈꯪꯉꯦ꯫ ꯐꯅꯕ ꯑꯃ ꯇꯧꯒꯦ ꯌꯦꯡꯉꯣ꯫ ꯑꯍꯥꯟꯕ ꯂꯥꯛꯑꯕ ꯀꯩꯅꯣꯝ ꯇꯧꯔꯤꯅꯦꯀꯣ꯫ ꯑꯩ ꯐꯅꯕ ꯇꯧꯒꯦ, ꯁꯦ ꯃꯦꯖꯤꯛ ꯑꯃ ꯇꯧꯒꯦ ꯌꯦꯡꯉꯣ꯫ ꯑꯣ꯫ ꯐꯔꯦ, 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 ꯐꯔꯦ꯫ ꯑꯗꯨꯗꯤ ꯇꯨꯀꯠꯆꯩꯗꯅ꯫ ꯑꯁ꯫ ꯍꯥꯎꯇꯦꯍꯦ, ꯍꯥꯎꯇꯦ꯫ ꯃꯤꯊꯨꯟꯒꯤ ꯃꯇꯤꯟ ꯉꯥꯛꯇ, ꯑꯁ, ꯏꯃꯥꯏ ꯃꯈꯨꯠꯁꯤꯗꯤ ꯃꯇꯤꯟ ꯉꯥꯛꯇ ꯐꯩꯅ ꯁꯤꯗꯤ꯫ ꯅꯪ ꯂꯥꯛꯑꯕꯣ? ꯂꯥꯛꯑꯗꯤ ꯐꯔꯦꯅꯦ, ꯍꯣꯠꯂꯣ꯫ ꯍꯣꯠꯈ꯭ꯔꯦ, ꯐꯈ꯭ꯔꯕꯅꯦ꯫ ꯐꯠꯇꯦꯗ꯫ ꯐꯈ꯭ꯔꯦ꯫ ꯍꯣꯠꯂꯣ꯫ ꯁꯤ ꯂꯥꯛꯑꯣ꯫ ꯀꯟꯅ ꯍꯣꯠꯂꯣ, ꯍꯣꯠꯂꯣ꯫ ꯑꯗꯨ ꯅꯠꯇꯦꯗ꯫ ꯁꯪꯒꯣꯝ ꯊꯛꯁꯤꯔꯣ? ꯀꯃꯥꯏ ꯍꯣꯠꯇꯣꯏꯅꯣ? ꯑꯗꯨꯗꯤ ꯅꯠꯇꯤꯌꯦ, ꯇꯨꯝꯅꯤꯡꯉꯦ꯫ ꯀꯃꯥꯏ ꯍꯣꯠꯇꯣꯏꯅꯣꯕ? ꯀꯃꯥꯏ ꯈꯪꯗꯦ, ꯍꯣꯠꯇꯣꯏꯅꯣꯕ? ꯈꯪꯗꯦ꯫ ꯁꯨꯃꯥꯏꯅ ꯇꯧꯋꯦ ꯃꯥꯅ ꯇꯧꯋꯦ꯫ ꯑꯗꯨꯃꯥꯏꯅꯕꯨ ꯇꯧꯕ ꯍꯧꯅꯕ꯭ꯔꯣ? ꯁꯨꯃꯥꯏꯅ ꯇꯧꯋꯦꯕ꯫ ꯑꯗꯨꯗꯤ ꯀꯅꯥꯅ ꯌꯥꯅꯤꯒꯦ? ꯍꯣꯠꯄ ꯅꯠꯇꯦ ꯑꯗꯨꯗꯤ꯫ ꯅꯠꯇꯦ꯫ ꯐꯖꯅ ꯍꯣꯠꯂꯣ ꯅꯠꯇ꯭ꯔꯥ? ꯁꯥꯟꯅꯔꯤꯕ ꯑꯩꯉꯣꯟꯗ꯫ ꯑꯩ ꯇꯧ ꯂꯩꯔꯦ, ꯁꯥꯟꯅꯩꯁꯦ꯫ ꯇꯧ ꯂꯩꯔꯦ ꯑꯩꯁꯦ꯫ ꯑꯩ ꯍꯣꯠꯄꯤꯒꯦꯁꯦ꯫ ꯆꯠꯂꯣ꯫ ꯑꯩ ꯍꯣꯠꯄꯤꯒꯦ꯫ ꯍꯣꯠꯄꯤꯅꯨ, ꯀꯟꯅ ꯇꯜꯂꯤ꯫ ꯍꯣꯠꯄꯤꯒꯦ꯫ ꯍꯣꯠꯄꯤꯅꯨ ꯍꯥꯏꯔꯒ꯫ ꯏꯃꯥ, ꯁꯪꯒꯣꯝ ꯊꯛꯇꯣꯛꯁꯤꯁꯦ, ꯀꯥꯟꯅ ꯊꯛꯇꯣꯛꯁꯤ꯫ ꯐꯨꯗꯠꯁꯤꯔꯥ ꯃꯁꯦ? ꯐꯨꯗꯠꯁꯦ, ꯐꯨꯗꯠꯁꯦ, ꯁꯪꯒꯣꯝ ꯊꯛꯇꯣꯛꯁꯤ꯫ ꯐꯨꯗꯠꯂꯒ ꯂꯥꯛꯑ ꯇꯨꯝꯃꯒꯦ꯫ ꯑꯩ ꯇꯨꯝꯅꯤꯡꯕꯩ ꯁꯤꯗꯣꯔꯦ꯫ ꯑꯗꯨ ꯄꯤꯔꯨꯅꯨ, ꯅꯪ ꯑꯇꯣꯞꯄ ꯑꯃ ꯂꯧꯔꯁꯦ꯫ ꯀꯩꯅꯣꯝ ꯇꯧꯔꯦꯒ꯫ ꯍꯣꯏ, ꯍꯣꯏ, ꯍꯣꯏ꯫ ꯏꯁꯤꯡꯅꯦ꯫ ꯍꯣꯏ, ꯏꯁꯤꯡ, ꯏꯁꯤꯡ꯫ ꯇꯜꯂꯤ, ꯇꯜꯂꯤ, ꯇꯜꯂꯤ꯫ ꯐꯨꯗꯠꯂꯣ꯫ ꯑꯩ ꯀꯥꯝꯊꯣꯛꯀꯦ꯫ ꯉꯥꯏꯈꯣ, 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 ꯑꯣꯔꯦ꯫ ꯉꯥꯏꯈꯣ꯫ ꯑꯩ ꯑꯣꯔꯕꯅꯦ, ꯉꯥꯏꯈꯣ꯫ ꯑꯣꯏꯃꯛꯀꯤ꯫ ꯀꯥꯏ ꯂꯩꯒꯦ? ꯌꯥꯔꯦ, ꯑꯃꯁꯨ ꯑꯣꯔꯦ꯫ ꯃꯔꯨ ꯌꯥꯎꯕꯩꯅꯦ꯫ ꯑꯅꯤ ꯁꯨꯔꯦ꯫ ꯌꯥꯔꯦ꯫ ꯑꯅꯤ, ꯑꯅꯤ, ꯑꯅꯤ꯫ ꯌꯥꯔꯕ? ꯌꯥꯔꯦ꯫ ꯌꯥꯔꯕ, ꯌꯥꯔꯕ꯫ ꯌꯥꯗꯦ꯫ ꯌꯥꯔꯦ, ꯇꯩꯊꯣꯛꯀꯦꯀꯣ꯫ ꯇꯩꯊꯣꯛꯑꯣ ꯌꯥꯔꯦ꯫ ꯆꯠꯂꯣ꯫ ꯍꯩ, ꯆꯠꯂꯣ ꯍꯥꯏꯔꯒ ꯂꯥꯛꯑꯦ꯫ ꯆꯠꯂꯣ, ꯆꯠꯂꯣ꯫ ꯆꯠꯂꯣ꯫ ꯀꯔꯤꯒꯤꯅꯣꯃꯦ? ꯏꯃꯥ! ꯅꯪ ꯀꯥꯏ ꯆꯠꯂꯨꯏꯅꯣ? ꯑꯩꯗꯤ ꯁꯨꯝ ꯂꯩ, ꯃꯣꯏ ꯀꯩꯗꯧ, ꯀꯩ ꯍꯥꯏꯅꯣ? ꯈꯪꯗꯦꯗ, ꯀꯩꯅꯣ ꯍꯥꯏꯗꯦ꯫ ꯆꯠꯍꯧꯔꯣ, ꯌꯨꯝꯗ ꯆꯥꯛ ꯆꯥꯔꯨꯔꯣ꯫ ꯆꯠꯊꯣꯛꯑꯒꯦ, ꯃꯤ ꯑꯉꯥꯡꯈꯩꯅ ꯍꯥꯏ꯫ ꯁꯪꯒꯣꯝ ꯈꯤꯇꯪ ꯊꯛꯆꯜꯂꯨ꯫ ꯍꯥꯏꯔꯨꯅꯨ ꯑꯩ꯫ ꯍꯥꯏꯔꯨꯅꯨ, ꯍꯥꯏꯔꯨꯅꯨ, ꯏꯀꯥꯏꯖꯩ꯫ ꯏꯀꯥꯏꯖꯩ꯫ ꯁꯪꯒꯣꯝ ꯊꯛꯆꯜꯂꯨ꯫ ꯈꯨꯍꯥꯎ ꯑꯃ, ꯈꯨꯍꯥꯎ ꯑꯃ꯫ ꯌꯥꯝ ꯍꯥꯎꯋꯦ, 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 ꯍꯥꯎꯋꯦ꯫ ꯃꯣꯃꯣ, ꯃꯨꯟꯗ꯭ꯔꯣ? ꯅꯪ ꯀꯥꯏ ꯆꯠꯂꯨꯏ? ꯑꯝꯇ ꯊꯥꯡꯕꯤꯌꯨꯗ ꯑꯩꯕꯨ꯫ ꯐꯃꯨꯡꯗ ꯊꯥꯡꯕꯤꯌꯨ꯫ ꯂꯩꯕ꯫ ꯃꯤꯠꯇ ꯂꯥꯏꯠ ꯊꯤꯜꯂꯛꯏ꯫ ꯃꯁꯤ ꯑꯝꯇ ꯐꯨꯗꯠꯁꯤꯔꯥ? ꯀꯩꯒꯤ ꯃꯉꯥ ꯀꯩ ꯐꯨꯗꯣꯏꯅꯣ? ꯍꯥꯠꯇꯣꯛꯑꯒꯦ꯫ ꯅꯪ ꯑꯕꯣꯛꯅ ꯉꯁꯥꯏ ꯃꯤꯠꯇ ꯊꯤꯜꯂꯛꯄꯗꯣ꯫ ꯅꯪ ꯍꯥꯠꯇꯣꯛꯀꯗꯣꯏꯅꯦ ꯍꯧꯖꯤꯛ ꯈꯪꯕ꯭ꯔꯥ? ꯖꯨꯟꯒꯤ ꯃꯃꯤꯠꯇꯣ ꯅꯥꯔꯦ꯫ ꯀꯥꯏ, ꯃꯃꯤꯠ ꯀꯥꯏ, ꯑꯕꯣꯛꯅ ꯊꯤꯟꯕ꯫ ꯏꯃꯥꯅ ꯊꯤꯟꯕꯗ꯫ ꯑꯗꯨꯒꯅꯦ, ꯑꯗꯨ ꯍꯪꯉꯛꯄ ꯅꯠꯇꯦꯕ꯫ ꯁꯨꯃꯥꯏꯅꯒ ꯇꯧꯔꯒ ꯁꯣꯛꯄ꯫ ꯌꯥꯝ ꯅꯥꯔꯝꯕꯗ꯫ ꯑꯗꯣ ꯚꯤꯗꯤꯑꯣ ꯌꯥꯎꯔꯝꯗ꯭ꯔꯤ꯫ ꯑꯗꯨ ꯅꯠꯇꯦꯍꯦ, ꯉꯁꯤꯒꯤ ꯑꯗꯨꯒꯤꯗꯨꯗ꯫ ꯇꯧꯁꯟꯅꯔꯤꯅꯤ꯫ ꯅꯠꯇꯦ꯫ ꯇꯧꯁꯟꯅꯔꯤꯅꯤ ꯃꯥ꯫ ꯃꯥ ꯇꯧꯁꯟꯅꯔꯤꯕ ꯀꯥꯎꯔꯦ꯫ ꯏꯃꯥꯅ ꯉꯁꯥꯏ ꯊꯤꯜꯂꯤꯗꯨꯗꯤ꯫ ꯀꯅꯥ, ꯀꯔꯝ ꯀꯥꯟ ꯊꯤꯜꯂꯤꯕ? ꯃꯈꯨꯠꯇ꯫ ꯑꯩ ꯆꯪꯕꯤꯗꯦꯅ ꯃꯥꯏ ꯃꯅꯥꯛꯇ꯫ ꯆꯪꯕꯤꯗ꯭ꯔꯣ? ꯑꯗꯨꯒ ꯍꯥꯀꯠꯆꯩꯌꯦ꯫ ꯍꯣꯠꯀꯦ ꯇꯧꯕꯗꯣ꯫ ꯑꯣ, ꯍꯣꯠꯂꯣ, ꯍꯣꯠꯂꯣ꯫ ꯇꯟꯗꯅ ꯇꯣꯛꯑꯦ꯫ ꯀꯩꯅꯣ ꯁꯨꯝ ꯀꯇꯥꯒꯨꯝꯕꯅ ꯅꯍꯥꯟꯋꯥꯏ ꯊꯤꯡꯖꯤꯜꯂ ꯌꯥꯝ ꯍꯣꯠꯅꯔꯝꯃꯦ꯫ ꯁꯨꯝ ꯏꯀꯥꯏꯖꯩꯌꯦ꯫ ꯐꯔꯝꯗꯥꯏꯒꯤ ꯆꯠꯂꯣ, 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 ꯇꯨꯝꯃꯨꯔꯣ, ꯆꯠꯂꯣ꯫ ꯍꯥꯏꯕ꯭ꯔꯥ? ꯍꯥꯏꯌꯦ꯫ ꯆꯠꯂꯣ, ꯇꯨꯝꯃꯨꯔꯣ ꯍꯥꯏꯔꯒ ꯑꯃ ꯀꯩꯅꯣ ꯇꯧꯁꯤꯔꯥ ꯑꯝꯇ? ꯃꯣꯟꯇꯦꯁꯣꯔꯤ, ꯍꯥꯎ꯫ ꯅꯪ ꯇꯨꯝꯃꯨꯔꯣ ꯌꯥꯔꯣꯏꯗ꯫ ꯑꯩꯗꯤ ꯕ꯭ꯔꯁꯀ ꯇꯧꯔꯨꯗꯣꯏꯅꯤ꯫ ꯑꯗꯨꯒꯅꯦ, ꯉꯔꯥꯡꯗꯣ ꯑꯩꯈꯣꯏ ꯃꯥꯁꯦ ꯃꯈꯨꯠꯁꯦ ꯗ꯭ꯔꯦꯁꯤꯡ ꯇꯧꯋꯦ, ꯑꯗꯣ ꯌꯥꯝ ꯐꯖꯜꯂꯝꯃꯦ꯫ ꯑꯗꯨꯒ ꯚꯤꯗꯤꯑꯣꯗꯣ ꯑꯗꯨꯝ ꯌꯥꯎꯗ꯭ꯔꯦ꯫ ꯑꯩꯒꯤ ꯐꯣꯟꯁꯦ꯫ ꯀꯥꯁꯦ ꯁꯥꯏ ꯑꯣꯏ꯫ ꯑꯩꯒꯤ ꯐꯣꯟꯁꯤꯒꯤ ꯅꯨꯡꯉꯥꯏꯇꯕꯁꯦ꯫ ꯀꯅꯥꯅ ꯂꯧꯈꯤꯕ ꯚꯤꯗꯤꯑꯣꯗꯨꯗꯤ? ꯃꯇꯣꯝꯇ ꯍꯧꯖꯤꯛ ꯀꯅꯥ ꯂꯧꯈꯤꯅꯣ? ꯕꯨꯠꯅ ꯍꯨꯔꯥꯟꯕ꯫ ꯇꯧꯅꯤ, ꯅꯪ ꯇꯧ, ꯃꯥꯏꯁꯦ ꯇꯧꯁꯟꯅꯩꯅꯦꯕ꯫ ꯇꯧꯁꯟꯅꯩ, ꯇꯧꯁꯟꯅꯩ, ꯁꯤ ꯁꯨꯃꯥꯏꯅ ꯅꯝꯃꯤ, ꯅꯝꯕꯔꯤꯡ ꯆꯠꯂꯤꯅꯤꯅ ꯁꯦ꯫ ꯑꯗꯣ ꯃꯆꯥ ꯃꯇꯠ ꯃꯇꯠ ꯇꯧꯔꯒꯗꯤ ꯌꯥꯎꯋꯦꯕ꯫ ꯑꯝꯇ ꯍꯣꯠꯂꯣ, ꯑꯃꯨꯛ ꯃꯨꯊꯠꯀꯦꯀꯣ, ꯅꯪ ꯑꯝꯇ ꯍꯥꯏꯌꯨ, ꯏꯃꯥ, ꯑꯝꯇ ꯍꯥꯏꯌꯨ꯫ ꯀꯃꯥꯏꯅ ꯍꯣꯠꯇꯣꯏꯅꯣ? ꯑꯝꯇ ꯍꯣꯠꯂꯣ, ꯌꯦꯡꯉꯣ꯫ ꯈꯨꯠꯇ꯫ ꯏꯃꯥ꯫ ꯈꯨꯠꯇ ꯍꯥꯟꯅ꯫ ꯅꯪ ꯂꯣꯏ ꯉꯥꯡꯁꯤꯜꯂꯦꯃꯦꯀꯣ꯫ ꯉꯁꯤ ꯀꯛꯄ ꯌꯥꯗ꯭ꯔꯣ? ꯀꯟꯅ ꯍꯣꯠꯂꯣ꯫ ꯁꯤꯡꯂꯤ ꯃꯄꯥꯅꯤꯗꯣ꯫ ꯍꯥꯏꯗꯤ ꯀꯟꯅ ꯍꯣꯠꯂꯣ, ꯀꯥꯏꯗꯦ꯫ ꯊꯨꯅ꯫ ꯀꯩꯁꯨ ꯀꯥꯏꯗꯦ꯫ ꯌꯥꯝ ꯍꯥꯀꯠꯆꯩꯕꯅꯤ ꯀꯥꯎꯔꯦ꯫ ꯑꯩꯗꯤ ꯀꯛꯊꯠꯂꯁꯨ ꯌꯥꯔꯦ꯫ ꯈꯨꯖꯤꯟꯁꯤꯅ ꯍꯣꯠꯄꯩꯅꯦꯕ, ꯃꯥ ꯀꯛꯄꯩꯅꯦ꯫ ꯉꯥꯡꯁꯪ ꯉꯥꯡꯉꯦ ꯁꯤ꯫ ꯑꯗꯨ ꯐꯥꯔꯦ, ꯅꯣꯏ ꯐꯥꯔ ꯉꯁꯥꯏ ꯍꯣꯠꯂꯣ, ꯍꯣꯠꯂꯣ ꯇꯧ ꯂꯩꯔꯤꯅꯦ꯫ ꯑꯩ ꯀꯛꯀꯦ, ꯐꯥꯔ ꯇꯥꯔꯦ꯫ ꯑꯁꯤꯗꯤ ꯑꯩꯗꯤ ꯑꯗꯨꯒꯤꯅꯦ ꯌꯥꯝ ꯈꯨꯖꯤꯟ ꯁꯥꯡꯕ, ꯑꯩ ꯉꯁꯥꯏ ꯌꯥꯔꯕꯣ? ꯀꯛꯊꯠꯄꯅꯦ, ꯃꯥꯗꯤ ꯁꯧꯕꯗꯤ ꯌꯥꯔꯦ꯫ ꯌꯥꯔꯗꯤ ꯐꯠꯇꯦꯗ꯫ ꯁꯪꯒꯣꯝ ꯊꯛꯁꯤꯔꯣꯕ? ꯊꯛꯅꯤꯡꯗꯦ, ꯑꯩꯗꯤ ꯇꯜꯂꯦ꯫ ꯈꯨꯖꯤꯟꯁꯦ ꯀꯛꯅꯤꯡꯉꯦꯕ꯫ ꯍꯣꯠꯄꯁꯨ ꯈꯨꯖꯤꯟ ꯃꯃꯤ ꯇꯥꯔꯕ꯫ ꯑꯝꯇ ꯍꯣꯠꯂꯣ ꯍꯥꯏꯕꯅꯦ꯫ ꯏꯃꯥ, ꯀꯣꯀꯣꯏ ꯂꯥꯛꯇꯣꯔꯦꯁꯦ꯫ ꯑꯝꯇ ꯍꯣꯠꯂꯣ꯫ ꯍꯣꯠꯈꯤꯁꯦ꯫ ꯍꯣꯠꯂꯣ ꯀꯟꯅ꯫ ꯅꯨꯡꯉꯥꯏꯌꯦ꯫ ꯈꯨꯅꯨꯡꯉꯥꯏ ꯑꯃ꯫ ꯌꯥꯔꯕ? ꯌꯥꯔꯦ, ꯌꯥꯔꯦ꯫ ꯌꯥꯔꯗꯤ ꯐꯩꯅꯦ꯫ ꯆꯠꯂꯣ ꯍꯥꯏꯔꯣ ꯑꯩ? ꯆꯠꯂꯣ, ꯆꯠꯂꯣ꯫ ꯀꯥꯏ ꯆꯠꯇꯣꯏꯕ? ꯁꯪꯒꯣꯝ ꯊꯛꯑꯣ꯫ ꯁꯪꯒꯣꯝ ꯊꯛꯀꯦ꯫ ꯄꯤꯔꯛꯑꯣ꯫ ꯏꯃꯥ, ꯀꯦꯗꯔꯅꯥꯊꯀ ꯁꯪꯒꯣꯝ ꯊꯛꯂꯛꯄꯗꯣ, ꯀꯦꯗꯔꯅꯥꯊꯀꯗꯣ ꯊꯛꯇꯣ, ꯊꯛꯇꯣ꯫ ꯍꯥꯎꯋꯤꯀꯣ꯫ ꯄꯨꯛꯀ ꯈꯣꯡꯉꯦ, ꯒꯨꯔꯨ ꯒꯨꯔꯨ ꯈꯣꯡꯉꯦ ꯄꯨꯛꯀꯁꯦ꯫ ꯆꯥꯛ ꯂꯥꯝꯕꯩ꯫ ꯁꯪꯒꯣꯝ ꯂꯥꯝ ꯃꯥꯜꯂꯤꯗ ꯁꯦ꯫ ꯆꯥꯛꯇꯤ ꯆꯥꯗ꯭ꯔꯕꯣ? ꯌꯥꯗꯦ꯫ ꯑꯃꯈꯛ ꯆꯥꯏ, ꯑꯗꯨꯁꯨ ꯂꯣꯏꯔꯀꯥꯟꯗ꯫ ꯆꯥꯅꯤꯡꯉꯝꯃꯣꯏꯕ꯫ ꯀꯩ ꯌꯥꯎꯒꯦꯕ? ꯉꯥꯏꯈꯣ꯫ ꯀꯩꯅꯣꯝ ꯌꯥꯎꯔꯦ꯫ ꯉꯥꯏꯈꯣ꯫ ꯌꯥꯝ ꯃꯅꯨꯡꯗ꯫ ꯑꯍꯜ ꯑꯣꯏꯔꯗꯤ ꯌꯥꯝ ꯆꯥꯅꯤꯡꯗꯕꯅꯦ꯫ ꯍꯥ? ꯂꯐꯣꯏ, ꯂꯐꯣꯏ꯫ ꯁꯤ ꯑꯣꯏꯔꯦ꯫ ꯑꯣꯊꯣꯛꯑꯒꯦ꯫ ꯌꯥꯔꯕꯣ? ꯌꯥꯔꯕꯣ? ꯋꯥꯠꯂꯤ, ꯌꯥꯝ ꯋꯥꯠꯂꯤ꯫ ꯑꯣꯊꯣꯛ, ꯑꯣꯊꯣꯛ, ꯑꯣꯊꯣꯛ꯫ ꯌꯥꯔꯦ, ꯌꯥꯔꯦ, ꯇꯨꯝꯃꯒꯦ꯫ ꯌꯥꯔꯕꯣ? ꯌꯥꯔꯦ, ꯑꯗꯨꯗꯤ ꯁꯤ ꯊꯛꯆꯜꯂꯣꯁꯦ꯫ ꯑꯗꯨꯝ ꯄꯥꯏꯁꯤ ꯀꯃꯥꯏꯅ ꯒ꯭ꯌꯥꯟ ꯑꯃ ꯇꯥꯗꯦ꯫ ꯃꯣꯏ ꯍꯩꯅꯔꯦ꯫ ꯁꯤ ꯃꯈꯥꯗꯒꯤ ꯊꯣꯛꯂꯛꯑꯦ꯫ ꯀꯅꯥꯅꯣ? ꯍꯩꯅꯔꯦ꯫ ꯀꯥꯡ, ꯀꯥꯡ꯫ ꯀꯥꯡꯂꯣ? ꯀꯥꯡꯁꯦ ꯍꯩꯅꯔꯦ꯫ ꯀꯥꯡ ꯌꯥꯝ ꯂꯥꯛꯑꯦ꯫ ꯏꯃꯥ ꯇꯨ꯫ ꯕ꯭ꯔꯁ ꯇꯧꯖꯈ꯭ꯔꯦ ꯇꯣ꯫ ꯕ꯭ꯔꯁ ꯇꯧꯔꯨꯈꯤꯒꯦ꯫ ꯅꯊꯧ ꯂꯣꯏꯕ ꯇꯧꯍꯟꯗꯣꯏꯅꯦ꯫ ꯃꯨꯟꯅ ꯑꯁꯤ ꯀꯅꯥꯅꯣ ꯑꯝꯇ, ꯀꯅꯥꯅꯣ ꯑꯝꯇ ꯍꯥꯏꯔꯣ꯫ ꯃꯣꯟꯇꯦꯛ ꯅꯠꯇ꯭ꯔꯣ? ꯃꯥꯅꯤ꯫ ꯃꯣꯟꯇꯦꯛꯁꯤ ꯀꯩꯗꯧꯕ? ꯆꯥꯎꯋꯦ꯫ ꯃꯣꯟꯇꯦꯛꯇꯨ ꯆꯥꯊꯣꯛ ꯍꯥꯏꯕ? ꯎꯊꯛ, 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 ꯎꯊꯛ꯫ ꯍꯣꯏ, ꯍꯣꯏ, ꯌꯥꯔꯦ꯫ ꯑꯁ, ꯂꯣꯏꯔꯦ, ꯂꯣꯏꯔꯦ꯫ ꯌꯥꯔꯕꯣ? ꯌꯥꯔꯗꯤ ꯐꯔꯦ꯫ ꯋꯥ ꯉꯥꯡꯁꯤꯜꯂꯛꯄꯩ ꯃꯥ꯫ ꯑꯣꯔꯦ꯫ ꯑꯩ ꯑꯣꯔꯦꯕ꯫ ꯏꯁ꯫ ꯀꯜꯂꯛꯄꯤꯔꯤ꯫ ꯀꯜꯂꯛꯄꯤꯔꯤ, ꯀꯜꯂꯛꯄꯤꯔꯤ꯫ ꯀꯅꯥꯅꯣ ꯁꯝ ꯄꯥꯏꯔꯤꯁꯦ? ꯁꯝꯅ ꯀꯅꯥ ꯄꯥꯏꯅꯣ? ꯁꯣꯝꯗ꯫ ꯈꯪꯗꯦ, ꯑꯁꯣꯝꯗ꯫ ꯀꯅꯥ ꯊꯣꯡꯒꯦ ꯑꯁꯣꯝꯗ? ꯁꯤ ꯂꯩꯔꯝꯃꯗꯤ ꯐꯔꯦꯗꯅ꯫ ꯑꯣꯅꯤꯡꯉꯦ꯫ ꯆꯥꯊꯣꯛ, ꯆꯥꯊꯣꯛ꯫ ꯑꯩ ꯆꯠꯂꯒꯦ, ꯇꯨꯝꯃꯒꯦ꯫ ꯀꯥꯏꯗ ꯆꯠꯇꯣꯏꯅꯣ? ꯐꯃꯨꯡꯗ꯫ ꯑꯁꯤ ꯁꯪꯒꯣꯝ ꯊꯛꯈꯤꯁꯦ꯫ ꯊꯛꯑꯔꯣꯏ, ꯇꯜꯂꯦ, ꯑꯣꯛꯑꯦ꯫ ꯅꯪ ꯐꯃꯨꯡ ꯂꯣꯏꯁꯟꯗ꯭ꯔꯤꯌꯦ꯫ ꯍꯥꯞꯄꯤꯌꯣ ꯈꯨꯠꯇ ꯑꯃꯨꯛꯇ꯫ ꯈꯨꯠꯁꯦ, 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 ꯈꯨꯠꯁꯦ ꯑꯝꯇ ꯍꯣꯠꯇꯣꯛꯑꯣ꯫ ꯏꯃꯥꯏ ꯄꯦꯝꯃ, ꯏꯃꯥꯏ ꯄꯦꯝꯃ꯫ ꯏꯁ, ꯌꯥꯝ ꯅꯨꯡꯉꯥꯏ꯫ ꯁꯥꯕ꯭ꯔꯥ? ꯁꯥꯕ꯭ꯔꯥ ꯇꯧ꯫ ꯈꯨꯅꯤꯡꯗꯗꯤ꯫ ꯁꯦ꯫ ꯈꯨꯅꯤꯡꯗꯤ ꯀꯩꯗꯧꯔꯤꯅꯣ? ꯏꯃꯥ ꯍꯨꯏꯒ ꯂꯣꯏ ꯈꯣꯡꯉꯦ, ꯏꯃꯥ ꯍꯨꯏꯒ ꯂꯣꯏ ꯈꯣꯡꯉꯦ꯫ ꯍꯥꯏꯗ ꯅꯠꯇ꯭ꯔꯣ? ꯀꯅꯥꯏ ꯍꯨꯏꯅꯣ? ꯑꯕꯣꯛ ꯈꯨꯖꯤꯟ ꯀꯛꯄꯤꯒꯦ? ꯇꯥꯏꯒꯔꯅꯦ, ꯇꯥꯏꯒꯔ꯫ ꯈꯨꯖꯤꯟ ꯀꯛꯄꯤꯅꯨ ꯍꯥꯏꯔꯒ! ꯑꯗꯨꯁꯨ ꯉꯁꯤ ꯅꯪ ꯅꯊꯧ ꯂꯩꯕ꯭ꯔꯥ? ꯅꯪ ꯀꯅꯥ ꯁꯨꯝ ꯇꯣꯛꯑꯦ, ꯇꯣꯛꯑꯦ, ꯇꯣꯛꯑꯦ꯫ ꯃꯀꯣꯛ ꯈꯣꯡꯉꯦꯕ, ꯃꯀꯣꯛ ꯈꯣꯡꯉꯦꯕ ꯇꯧꯔꯤꯗꯣ꯫ ꯀꯥꯏꯗ? ꯊꯦ ꯂꯥꯛꯑꯣ꯫ ꯍꯥꯎ꯫ ꯑꯃꯨꯛꯇ ꯍꯣꯠꯈꯣ꯫ ꯁꯣꯛꯆꯅꯤ, ꯗꯥꯎꯟ ꯁꯣꯛꯀꯅꯤ꯫ ꯍꯣꯠꯂꯣ, ꯍꯣꯠꯂꯣ꯫ ꯈꯨꯠꯇꯨ ꯑꯗꯨꯃꯥꯏꯅ ꯊꯥꯡꯉꯒ ꯌꯥꯔꯦ, ꯍꯣꯠꯂꯣ꯫ ꯁꯣꯛꯑꯗꯤꯅ꯫ ꯀꯜꯂꯛꯄꯗꯤ ꯍꯣꯠꯂꯣ ꯍꯥꯏꯕꯅꯤ꯫ ꯀꯧꯔꯦ꯫ ꯑꯗꯨ ꯅꯠꯇꯦꯗ꯫ ꯀꯥꯏꯗ ꯁꯤꯗ? ꯈꯔ ꯆꯪꯒꯦꯔꯣ? ꯑꯁ, ꯃꯈꯥꯗ꯫ ꯍꯣꯏ, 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 ꯅꯈꯨꯠꯇꯣ ꯊꯣꯛꯑꯣ꯫ ꯅꯪꯒꯤ ꯁꯥꯏ꯫ ꯑꯦ, ꯍꯥꯎꯋꯦ꯫ ꯍꯥꯎꯕ꯭ꯔꯥ? ꯂꯥꯎ ꯂꯥꯎꯔꯦ꯫ ꯈꯔ ꯊꯛꯈꯤꯁꯤꯔꯥ? ꯈꯔ ꯊꯛꯈꯤꯁꯦ꯫ ꯏꯁꯤꯡ ꯈꯣꯏꯔꯝ ꯃꯥꯜꯂꯦ꯫ ꯏꯁꯤꯡ, ꯏꯁꯤꯡ, ꯏꯁꯤꯡ꯫ ꯏꯁꯤꯡ ꯊꯛꯅꯤꯡꯗꯦ꯫ ꯏꯁꯤꯡ ꯊꯛꯆꯅꯤꯡꯗꯦ, ꯁꯦ, ꯈꯨꯠꯁꯦ, ꯈꯨꯠꯁꯦ, ꯈꯨꯠꯁꯦ꯫ ꯊꯛꯇꯦ ꯍꯥꯏꯔꯒ꯫ ꯇꯧꯔꯤꯗꯨꯗꯤ꯫ ꯍꯨꯟꯗꯣꯛꯈ꯭ꯔꯣ, ꯅꯪ ꯊꯛꯑꯣ꯫ ꯏꯁꯤꯡ ꯈꯤꯇꯪ ꯊꯛꯑꯣ꯫ ꯊꯛꯏꯗꯣ ꯐꯅꯕ ꯑꯗꯣ꯫ ꯅꯪ ꯊꯛꯎꯗꯅ꯫ ꯑꯩꯈꯣꯏ ꯊꯛꯑꯦ꯫ ꯊꯦ ꯂꯥꯛꯑꯣ, ꯍꯣꯠꯂꯒꯦ ꯍꯥꯏꯔꯒ ꯀꯥꯎꯔ ꯃꯥꯜꯂꯦ꯫ ꯍꯣꯠꯂꯣ, ꯍꯣꯠꯂꯣ꯫ ꯍꯣꯠꯂꯣ, ꯑꯩꯕꯨꯅꯦ, ꯅꯪꯕꯨꯅꯦ, ꯑꯩ ꯍꯥꯏꯁꯦ꯫ ꯑꯩꯕꯨꯔꯣ? ꯀꯟꯅ ꯍꯣꯠꯂꯣ, ꯄꯞꯄ ꯍꯣꯠꯂꯣ꯫ ꯑꯩꯕꯨꯔꯣꯕ? ꯅꯪꯕꯨꯅꯦ꯫ ꯑꯩꯗꯤ ꯈꯪꯗꯦꯗꯅ꯫ ꯀꯟꯅ ꯍꯣꯠꯂꯣ꯫ ꯇꯠꯅꯤꯕ, ꯀꯟꯅ ꯇꯠꯂꯣꯏ, ꯍꯣꯠꯄ꯫ ꯇꯠꯂꯣꯏ, ꯇꯠꯂꯣꯏꯕ, ꯁꯨꯡꯇꯠ ꯇꯠꯂꯣꯏ꯫ ꯅꯨꯡꯉꯥꯏꯌꯦ ꯌꯥꯝꯅ꯫ ꯀꯩꯅꯣ ꯇꯧꯕꯁꯦ, ꯁꯤ ꯑꯝꯇ ꯀꯥꯎꯍꯟꯕ ꯌꯥꯗꯦꯕ꯫ ꯏꯃꯥꯏ ꯄꯦꯝꯃ꯫ ꯀꯟꯅ ꯍꯣꯠꯂꯣ꯫ ꯂꯣꯏꯗꯤ ꯂꯣꯏꯗ꯭ꯔꯤ꯫ ꯅꯨꯡꯉꯥꯏꯌꯦ꯫ ꯗꯤꯄꯥꯂꯤꯗꯣ? ꯀ꯭ꯂꯥꯁ 6 ꯀꯥꯔꯦꯌꯦ꯫ ꯐꯔꯦꯗꯅ ꯑꯗꯨꯗꯤ꯫ ꯃꯥ ꯂꯩꯁꯥꯕꯤ ꯐꯥꯔꯦ꯫ ꯀꯩꯅꯣꯗꯤ, ꯐꯅꯦꯛꯀ ꯁꯦꯠꯈ꯭ꯔꯦ꯫ ꯀꯅꯥꯅꯣ? ꯅꯤꯗꯨꯗꯤ ꯃꯆꯥꯅꯨꯄꯤꯗꯣ꯫ ꯂꯤꯟꯊꯣꯏ꯫ ꯂꯤꯟꯊꯣꯏꯗꯣ ꯈꯪꯕ ꯅꯠꯇ꯭ꯔꯣ? ꯅꯍꯥꯟ ꯐꯣꯇꯣ ꯊꯥꯒꯠꯂꯛꯑꯦ꯫ ꯐꯅꯦꯛꯀ ꯁꯦꯠꯂꯒꯅꯦ, ꯃꯣꯏ ꯁ꯭ꯀꯨꯜꯒꯤꯅꯦ, ꯐꯅꯦꯛ ꯁꯦꯠꯂꯦꯌꯦ꯫ ꯑꯣ, ꯗꯤꯄꯥꯂꯤꯁꯨ ꯑꯩ ꯁ꯭ꯀꯨꯜꯗ ꯆꯠꯂꯒ ꯗꯤꯄꯥꯂꯤꯁꯨ ꯐꯅꯦꯛ ꯁꯦꯠꯄ ꯍꯧꯔꯛꯑꯅꯤ ꯍꯧꯖꯤꯛ꯫ ꯖꯒꯣꯏꯒ ꯁꯥꯅꯤ ꯍꯥꯏꯅꯦ ꯗꯤꯄꯥꯂꯤꯁꯨ꯫ ꯗꯤꯄꯥꯂꯤ? ꯊꯣꯏ! ꯀꯥꯏꯂꯩꯒꯦ? ꯊꯣꯏ! ꯇꯧꯕꯤꯔꯨꯅꯨ꯫ ꯏꯆꯝꯆꯥ꯫ ꯇꯨ ꯂꯥꯛꯑꯦ, ꯇꯨ ꯀꯧꯔꯦ꯫ ꯂꯥꯛꯇ꯭ꯔꯦ, ꯂꯥꯛꯇ꯭ꯔꯦ꯫ ꯑꯕꯣꯛ ꯑꯝꯇ ꯀꯧꯅꯦ꯫ ꯀꯧꯈ꯭ꯔꯦ ꯃꯥꯅ, ꯍꯥꯎ, ꯍꯥꯎ꯫ ꯂꯥꯛꯑꯦ, ꯂꯥꯛꯑꯦ꯫ ꯀꯩꯅꯣꯅꯦ, ꯗꯤꯄꯥꯂꯤ ꯍꯥꯏ꯫ ꯍꯣꯏ, ꯌꯥꯔꯦ꯫ ꯗꯤꯄꯥꯂꯤ! ꯐꯠ ꯆꯦꯜꯂꯛꯇꯧ ꯃꯥꯜꯂꯦ꯫ ꯆꯤꯟ ꯑꯝꯇ ꯇꯩꯊꯣꯛꯀꯦ꯫ ꯁꯤ ꯐꯨꯒꯦ, ꯃꯥ ꯀꯩꯅꯣ꯫ ꯁꯨꯇꯤꯅꯦ, ꯁꯨꯇꯤ꯫ ꯐꯨ ꯆꯠꯈ꯭ꯔꯦ꯫ ꯀꯅꯥꯅ ꯇꯨ, ꯐꯨ? ꯇꯨ, ꯁꯤ ꯌꯦꯡꯉꯨ꯫ ꯀꯅꯥ ꯃꯥꯅ ꯐꯨꯗꯣꯏꯔꯣ? ꯂꯤꯖꯨꯅ ꯐꯨ ꯆꯠꯈ꯭ꯔꯦ꯫ ꯂꯤꯖꯨꯟꯗꯤ ꯀꯩꯗꯧꯕꯒꯦ? ꯗꯤꯄꯥꯂꯤ ꯐꯨꯅꯤ ꯆꯠꯈ꯭ꯔꯦ꯫ ꯐꯨꯕ ꯌꯥꯔꯣꯏ꯫ ꯆꯩꯔꯣ, ꯆꯩꯔꯣ꯫ ꯂꯤꯖꯨꯟ, ꯅꯪ ꯐꯨꯈ꯭ꯔꯦ, ꯍꯥꯠꯇꯣꯛꯀꯅꯤ꯫ ꯇꯨ, ꯗꯣꯛ ꯂꯥꯎꯈ꯭ꯔꯦ꯫ ꯂꯤꯖꯨꯟ, ꯍꯥꯠꯇꯣꯛꯀꯗꯣꯏ ꯅꯪ ꯉꯁꯤ꯫ ꯀꯟꯅ ꯀꯟꯅ, ꯀꯟꯅ ꯀꯟꯅ꯫ ꯂꯤꯖꯨꯟ, ꯅꯪ ꯍꯥꯠꯂꯒꯦ꯫ ꯍꯥꯠꯂꯣ ꯍꯥꯏꯕ꯭ꯔꯥ? ꯀꯩꯒꯤ ꯍꯥꯠꯇꯣꯛꯀꯦ꯫ ꯍꯥꯠꯇꯣꯏꯅꯣ? ꯀꯩꯒꯤ ꯍꯥꯠꯂꯦ, ꯍꯥꯠꯇꯣꯏꯅꯣ? ꯂꯤꯖꯨꯟꯗ ꯍꯥꯠꯈ꯭ꯔꯦ꯫ ꯀꯩꯒꯤ ꯍꯥꯠꯇꯣꯏꯅꯣꯕ? ꯁꯦ, ꯁꯤꯗ ꯊꯣꯝꯃꯨꯁꯦ꯫ ꯂꯤꯖꯨꯟ ꯂꯥꯛꯑꯒ ꯑꯉꯥꯡ ꯀꯅꯥ ꯊꯣꯝꯃꯨꯁꯦ꯫ ꯑꯉꯥꯡ ꯀꯅꯥ ꯐꯨꯏꯅꯣ? ꯑꯗꯨ ꯀꯣꯟꯅ ꯍꯣꯠꯅꯧꯁꯦ꯫ ꯑꯉꯥꯡ ꯀꯅꯥ ꯐꯨꯏꯅꯣꯕ? ꯇꯨ, ꯐꯨꯈ꯭ꯔꯦ, ꯇꯨ, ꯀꯞꯄꯦ, ꯐꯨꯈ꯭ꯔꯦ꯫ ꯀꯞꯄꯦ, ꯀꯞꯄꯦ, ꯗꯤꯄꯥꯂꯤ ꯀꯞꯄꯦ꯫ ꯗꯤꯄꯥꯂꯤ ꯀꯞꯄꯦ꯫ ꯂꯤꯖꯨꯟ ꯂꯥꯛꯑꯗꯨꯅ ꯀꯜꯂꯣ꯫ ꯗꯤꯄꯥꯂꯤ ꯀꯞꯄꯤ꯫ ꯐꯨꯈ꯭ꯔꯦ꯫ ꯀꯩ ꯌꯥꯎꯔꯒꯦ ꯌꯥꯗ? ꯍꯥꯎꯇꯦ ꯌꯥꯝ꯫ ꯑꯣꯔꯦ꯫ ꯑꯩ ꯑꯣꯔꯕꯅꯦ꯫ ꯀꯩꯅꯣꯝ ꯅꯞꯈ꯭ꯔꯦ ꯃꯅꯨꯡꯗ꯫ ꯁꯤ ꯂꯥꯛꯑꯣ꯫ ꯑꯝꯇ ꯈꯣꯠꯄꯤꯌꯨꯗ ꯑꯩꯕꯣ꯫ ꯌꯦꯡꯅꯕ ꯇꯥꯏ꯫ ꯐꯨꯈ꯭ꯔꯦ꯫ ꯇꯨ, ꯗꯤꯄꯥꯂꯤ ꯐꯨ ꯂꯥꯛꯑꯦ꯫ ꯐꯨꯈ꯭ꯔꯦ, ꯑꯗꯨꯅ ꯐꯨꯖꯜꯂꯣ꯫ ꯌꯥꯏ, ꯌꯥꯏ꯫ ꯁꯤꯗ꯫ ꯅꯪ ꯆꯠꯈ꯭ꯔꯣ꯫ ꯁꯤ, ꯁꯤ, ꯃꯥꯅꯦ꯫ ꯁꯤꯗ, ꯁꯤꯗ꯫ ꯀꯩꯅꯣ, ꯀꯩꯅꯣ ꯑꯝꯇ ꯌꯦꯡꯉꯨ꯫ ꯁꯤꯗ꯫ ꯂꯐꯣꯏ꯫ ꯍꯥꯎꯇꯦꯕ ꯌꯥꯝ꯫ ꯆꯥꯛꯅ꯫ ꯇꯜꯂꯦꯕ, ꯆꯥꯅꯤꯡꯗꯦ꯫ ꯑꯣꯔꯦ꯫ ꯑꯣꯔꯦ, ꯑꯣꯔꯦ꯫ ꯑꯩ ꯑꯣꯔꯕꯅꯦ꯫ ꯅꯣꯏ ꯏꯁꯤꯡ ꯑꯣ, ꯗꯤꯄꯥꯂꯤ, ꯗꯤꯄꯥꯂꯤ, ꯗꯤꯄꯥꯂꯤ꯫ ꯌꯥꯔꯦ, ꯌꯥꯔꯦ, ꯆꯥꯅꯤꯡꯗꯦ꯫ ꯏꯁꯤꯡ ꯈꯤꯇꯪ ꯊꯛꯆꯜꯂꯣ꯫ ꯑꯣꯛꯑꯦ! ꯑꯣꯏ꯫ ꯑꯩ ꯀꯩꯗꯧꯕ ꯂꯥꯛꯏꯅꯣ ꯅꯪ? ꯀꯧꯔꯦ ꯂꯣꯏꯅ꯫ ꯑꯣ, ꯗꯤꯄꯥꯂꯤꯗꯣ ꯂꯥꯛꯑꯦ ꯇꯨ, ꯗꯤꯄꯥꯂꯤꯁꯦ꯫ ꯀꯩꯗꯧꯔꯒꯦ ꯅꯪ? ꯄꯉꯥꯡꯗ ꯉꯥꯡꯉꯤ ꯃꯣꯏ ꯃꯌꯥꯝ ꯆꯪꯗꯅ ꯑꯩꯉꯣꯟꯗ꯫ ꯆꯠꯂꯣ, ꯆꯠꯂꯣ, ꯆꯥꯛ ꯆꯥꯔꯨꯆꯣ, ꯆꯠꯂꯣ꯫ ꯆꯠꯂꯣ, ꯅꯪꯁꯨ ꯆꯥꯛ ꯆꯥꯔꯨꯆꯣ꯫ ꯅꯪꯁꯨ ꯆꯥꯔꯨꯔꯣ, ꯆꯠꯂꯣ꯫ ꯑꯩ ꯆꯥꯅꯤꯡꯗꯦ, ꯑꯕꯣꯛ ꯁꯤ ꯆꯠꯂꯣ꯫ ꯃꯈꯣꯟꯁꯦ ꯇꯥꯎ꯫ ꯀꯩꯅꯣ ꯀꯩꯅꯣ ꯁꯤꯗꯤ? ꯁꯤꯗꯤ? ꯀꯩꯅꯣ ꯁꯤꯗꯤ? ꯅꯨꯡꯉꯥꯏꯕꯣꯏ ꯅꯤꯡ ꯃꯥꯜꯂꯦ ꯃꯥ꯫ ꯅꯠꯇꯦ, ꯃꯈꯣꯟ ꯇꯥꯎ꯫ ꯆꯥꯅꯤꯡꯗꯦ, ꯅꯪ ꯆꯥꯔꯨꯆꯣꯗꯅ꯫ ꯇꯥꯏ ꯑꯗꯨ꯫ ꯍꯥꯠꯇꯣꯛꯀꯦ꯫ ꯅꯪ ꯍꯥꯠꯂꯣ ꯍꯥꯏꯔꯣ? ꯇꯨ ꯗꯤꯄꯥꯂꯤ꯫ ꯍꯥꯠꯂꯒꯦ꯫ ꯍꯥꯠꯄ ꯌꯥꯗꯦ꯫ ꯍꯥꯠꯄ ꯌꯥꯏ꯫ ꯌꯥꯗꯦ꯫ ꯑꯩ ꯀꯅꯥ ꯊꯣꯛꯑꯦ? ꯁꯤꯗꯁꯨ ꯃꯈꯣꯟ, ꯀꯅꯥꯅꯣ? ꯃꯈꯣꯟ ꯂꯥꯛꯑꯦ, ꯃꯈꯣꯟ ꯂꯥꯛꯑꯦ꯫ ꯅꯪ ꯅꯈꯣꯡꯗ ꯁꯨꯝ ꯆꯣꯠꯂ ꯆꯠ꯫ ꯊꯣꯏ! ꯅꯊꯧ ꯂꯩꯕ꯭ꯔꯥ? ꯀꯧꯔꯣ꯫ ꯑꯉꯥꯡ ꯐꯨꯈꯤꯗꯣꯔꯦ꯫ ꯑꯉꯥꯡꯗꯣ ꯃꯗꯥꯏ ꯂꯩꯖꯅꯤ꯫ ꯀꯅꯥꯅꯣ ꯃꯥ ꯍꯧꯖꯤꯛꯀꯤꯗꯨꯕꯣ? ꯗꯤꯄꯥꯂꯤꯅꯤꯗ꯫ ꯍꯧꯖꯤꯛꯀꯤꯗꯣ? ꯀꯥꯞꯍꯜꯂꯨꯔꯣ ꯗꯤꯄꯥꯂꯤꯁꯦ ꯕꯥ? ꯀꯥꯞꯍꯜꯂꯨꯅꯨ꯫ ꯀꯥꯞꯍꯟꯒꯦꯀꯣ ꯁꯦ꯫ ꯁꯤ ꯀꯩꯅꯣꯁꯦ ꯌꯥꯝ ꯀꯥꯞꯍꯜꯂꯨꯅꯨꯀꯣ! ꯅꯪ ꯐꯨꯕ ꯆꯠꯈ꯭ꯔꯦ, ꯐꯨꯕ ꯆꯠꯈ꯭ꯔꯦ꯫ ꯑꯃ ꯍꯦꯛ ꯐꯨꯕ ꯆꯠꯈ꯭ꯔꯦ꯫ ꯀꯥꯞꯄꯗꯅꯦ ꯅꯪ ꯍꯥꯠꯇꯣꯛꯀꯗꯣꯏꯅꯦ꯫ ꯐꯨꯈꯔꯦ, ꯐꯨꯈꯔꯦ, ꯐꯨꯈꯔꯦ꯫ ꯐꯨꯔꯣꯏꯗ ꯀꯩꯁꯨ ꯇꯧꯗꯦ꯫ ꯐꯨꯈ꯭ꯔꯦ, ꯐꯨꯈ꯭ꯔꯦ꯫ ꯑꯕꯣꯛ, ꯐꯨꯈ꯭ꯔꯦ꯫ ꯐꯨꯗꯦꯕ, ꯀꯩꯁꯨ ꯐꯨꯗꯦ꯫ ꯌꯦꯡꯉꯨꯆꯣ ꯅꯪ, ꯆꯠꯂꯣ꯫ ꯐꯨꯔꯦ, ꯐꯨꯔꯦ꯫ ꯆꯠꯂꯣ, ꯌꯦꯡꯉꯨꯔꯣ꯫ ꯑꯉꯥꯡꯗ ꯐꯨꯕ ꯌꯥꯔꯣꯏ꯫ ꯁꯥꯎꯈ꯭ꯔꯦ꯫ ꯍꯥ? ꯁꯥꯎꯈ꯭ꯔꯦ꯫ ꯃꯤ ꯍꯥꯠꯀꯦ ꯍꯥꯏꯌꯨ꯫ ꯏꯪꯂꯤꯁ ꯂꯣꯟꯈ꯭ꯔꯦ, ꯏꯪꯂꯤꯁ ꯂꯣꯟꯈ꯭ꯔꯦ, ꯇꯣ, ꯇꯣ꯫ ꯆꯠꯊꯣꯏ꯫ ꯑꯕꯣꯛꯇꯣ ꯂꯣꯟꯈ꯭ꯔꯦ, ꯇꯣ꯫ ꯀꯥꯏ ꯆꯠꯈ꯭ꯔꯦ? ꯉꯥꯎꯔꯝꯃꯦ꯫ ꯐꯨꯔꯝꯃꯦ, ꯍꯥ? ꯐꯨꯔꯝꯃꯦ꯫ ꯉꯥꯎꯔꯝꯃꯦ꯫ ꯅꯪꯅ ꯐꯨꯔꯤꯔꯣ? ꯉꯥꯎꯔꯝꯃꯦ, ꯉꯥꯎꯔꯝꯃꯦ꯫ ꯑꯁ, ꯑꯁ꯫ ꯀꯥꯏ ꯁꯥꯎꯈ꯭ꯔꯦ? ꯉꯥꯎꯔꯦ, ꯉꯥꯎꯔꯦ꯫ ꯀꯩꯗꯧꯔꯒꯦ? ꯂꯣꯏ ꯃꯣꯠꯂꯦ, ꯂꯣꯏ ꯃꯣꯠꯂꯦ꯫ ꯀꯔꯤꯅꯣ ꯃꯥ ꯃꯣꯠꯍꯜꯂꯝꯃꯤꯗꯣ? ꯈꯪꯗꯦ꯫ ꯃꯣꯏꯅ ꯑꯣꯏꯔꯝꯒꯅꯤ꯫ ꯑꯩ ꯌꯥꯎꯗꯤꯌꯦ꯫ ꯃꯣꯏ ꯀꯅꯥꯅꯣ? ꯅꯪ ꯌꯥꯎꯗ꯭ꯔꯗꯤ ꯀꯩꯅꯣ? ꯇꯨꯁꯜꯂꯤ, ꯑꯉꯥꯡꯁꯦ ꯇꯨꯁꯜꯂꯤ꯫ ꯏꯃꯥ, ꯇꯨꯁꯜꯂꯤꯕ? ꯑꯇꯨꯕꯗ ꯄꯛꯑꯝꯒꯅꯤꯗꯅ꯫ ꯃꯥꯗꯣ ꯆꯠꯄ ꯍꯩꯇ꯭ꯔꯕ꯫ ꯂꯩꯈꯣꯝ ꯇꯩꯔꯤꯗꯣ꯫ ꯐꯨꯈ꯭ꯔꯦ꯫ ꯑꯁ꯫ ꯑꯣ, ꯑꯦ, ꯕꯦꯝꯃ꯫ ꯆꯠꯊꯣꯏ꯫ ꯂꯪꯉꯦ꯫ ꯑꯁ꯫ ꯅꯪ ꯁꯤ ꯚꯤꯗꯤꯑꯣꯁꯦ ꯍꯥꯞꯄꯣꯀꯣ꯫ ꯁꯤ ꯚꯤꯗꯤꯑꯣꯁꯦ ꯍꯥꯞꯄꯣꯁꯦ꯫ ꯆꯠꯊꯣꯏ꯫ ꯀꯧꯕꯤꯔꯛꯑꯣ꯫ ꯀꯧꯔꯛꯑꯣ, ꯃꯣꯃꯣ꯫ ꯀꯧꯁꯜꯂꯣ ꯑꯉꯥꯡꯁꯦ꯫ ꯅꯨꯡꯁꯤꯗ꯫ ꯁꯥꯎꯔ ꯃꯥꯜꯂꯦ꯫ ꯁꯪꯒꯣꯝ ꯈꯤꯇꯪ ꯊꯛꯆꯜꯂꯣ, ꯀꯧꯁꯜꯂꯒꯦ, ꯁꯪꯒꯣꯝ ꯈꯤꯇꯪ꯫ ꯀꯩꯗꯧꯕꯒꯤꯅꯣ ꯃꯥ ꯁꯥꯎꯔꯤꯁꯦ? ꯈꯪꯗꯦꯌꯦ, ꯁꯪꯒꯣꯝ ꯊꯛꯆꯜꯂꯣ ꯌꯦꯡꯉꯣ꯫ ꯏꯃꯥ ꯁꯪꯒꯣꯝ ꯊꯛꯇꯕꯒꯤ꯫ ꯌꯦꯡꯉꯨꯁꯤꯁꯦ꯫ ꯑꯁ, ꯑꯩ, ꯅꯪ ꯌꯦꯡꯉꯨꯔꯣ꯫ ꯌꯦꯡꯉꯨ, ꯑꯩ ꯌꯦꯡꯉꯨ꯫ ꯇꯨꯝꯃꯒꯦ꯫ ꯆꯠꯊꯣꯏ꯫ ꯆꯥꯛ ꯆꯥꯗ꯭ꯔꯤ ꯑꯩ, ꯈꯪꯕ꯭ꯔꯥ? ꯑꯁ, ꯂꯣꯏꯔꯦ꯫ ꯁꯥꯎꯔꯦ ꯀꯩ ꯍꯥꯏꯅꯣ ꯌꯥꯝꯅ꯫ ꯏꯃꯥ? ꯁꯥꯎꯔ ꯃꯥꯜꯂꯦ꯫ ꯉꯥꯏꯈꯣ, ꯊꯛꯆꯜꯂꯣ, ꯃꯁꯦ ꯄꯣꯠ ꯊꯛꯆꯜꯂꯣ, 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 ꯊꯛꯆꯜꯂꯣ꯫ ꯆꯠꯊꯣꯏ꯫ ꯑꯔꯣꯏꯕꯤ ꯊꯛꯏꯁꯦ꯫ ꯆꯠꯊꯣꯏ꯫ ꯏꯃꯥ꯫ ꯏꯃꯥ꯫ ꯑꯝꯇ ꯀꯧꯗꯅ ꯗꯤꯄꯥꯂꯤꯗꯣ꯫ ꯗꯤꯄꯥꯂꯤ! ꯑꯕꯣꯛꯀꯤ ꯊꯣꯏꯕꯤ! ꯑꯍꯥꯎꯕꯒ ꯆꯥꯁꯤ ꯄꯨꯔꯛꯑꯣ, ꯑꯗꯨꯝ ꯇꯨꯝꯃꯁꯤ ꯂꯥꯛꯑꯣ꯫ ꯈꯨꯝꯃꯛꯇ꯭ꯔꯦꯅꯦ꯫ ꯅꯥꯕ꯭ꯔꯣ? ꯑꯣ, ꯗꯤꯄꯥꯂꯤ! ꯑꯣ, ꯊꯣꯏꯊꯣꯏ! ꯇꯜꯂꯦ, ꯆꯩꯔꯨꯔꯅꯨ꯫ ꯏꯃꯥꯁꯤ ꯆꯩꯔꯣꯏ, ꯇꯣꯛꯑꯣ, ꯅꯪ ꯁꯥꯎꯔꯅꯤ꯫ ꯉꯥꯏꯍꯥꯛ ꯁꯥꯎꯔꯅꯤ, ꯊꯛꯆꯜꯂꯣ꯫ ꯃꯣꯏ꯫ ꯁꯖꯦ ꯃꯥꯅ ꯗꯤꯄꯥꯂꯤ ꯁꯥꯎꯔ ꯊꯛꯆꯜꯂꯣ, ꯊꯛꯆꯜꯂꯣ꯫ ꯂꯣꯏꯕꯨ ꯂꯣꯏꯗꯦ꯫ ꯍꯥ? ꯂꯣꯏꯕꯨ ꯂꯣꯏꯗꯦ꯫ ꯃꯥ ꯊꯛꯆꯜꯂꯣ꯫ ꯁꯥꯎꯔ ꯗꯤꯄꯥꯂꯤ꯫ ꯏꯁꯤꯡꯗ ꯄꯥꯏꯔꯛꯑꯦ ꯇꯣ, ꯑꯕꯣꯛ꯫ ꯍꯥꯏ, ꯍꯥꯏ, ꯍꯥꯏ꯫ ꯃꯥ ꯀꯧꯔꯣ, ꯃꯥ ꯀꯧꯔꯣ, ꯃꯥ ꯀꯧꯔꯣ꯫ ꯑꯩ ꯑꯃꯨꯛ ꯀꯧꯔꯣ꯫ ꯗꯤꯄꯥꯂꯤ! ꯑꯁ, ꯂꯣꯏꯔꯦ꯫ ꯆꯨꯝꯃꯤ, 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 ꯏꯁꯣꯔꯅ ꯆꯨꯝꯃꯤ꯫ ꯀꯥꯎꯁꯜꯂꯨ꯫ ꯀꯥꯎꯁꯜꯂꯨ꯫ ꯃꯈꯣꯡꯗꯨꯅ ꯁꯨꯗꯣꯛꯑꯣ꯫ ꯃꯈꯣꯡ ꯀꯥꯎꯁꯜꯂꯨꯀꯣ, ꯑꯕꯦꯝꯃ꯫ ꯑꯕꯣꯛ ꯌꯥꯏ꯫ ꯀꯅꯥꯅ ꯅꯣꯏ ꯏꯆꯥꯗ? ꯅꯠꯇ꯭ꯔꯣ? ꯀꯩꯅꯣ? ꯑꯩꯅ ꯀꯩ ꯍꯥꯏꯔꯒꯦ ꯏꯆꯥꯗ? ꯍꯣꯏ, ꯇꯧꯔꯤ꯫ ꯃꯥ, ꯄꯥꯔꯦ! ꯌꯥꯏꯌꯦ, ꯇꯧꯔꯕꯣ? ꯃꯥ, ꯃꯊꯛ, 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 ꯆꯠ, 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 ꯇꯣꯛꯑꯣ, ꯇꯣꯛꯑꯣ꯫ ꯃꯊꯛ, ꯗꯤꯄꯥꯂꯤ ꯁꯥꯎꯔꯦ, ꯃꯥ꯫ ꯆꯠꯂꯣꯗꯅ ꯁꯥꯎꯔꯗꯤ꯫ ꯆꯠꯇꯣꯔꯣ꯫ ꯀꯩ ꯃꯥ ꯁꯥꯏꯁꯤꯕꯣ? ꯍꯪꯁꯦꯕ, ꯀꯩꯒꯤꯅꯣ ꯍꯪꯁꯦꯕ? ꯁꯤ ꯅꯪ ꯇꯩꯊꯣꯛꯀꯦꯁꯦ꯫ ꯃꯤ ꯊꯣꯡ ꯁ꯭ꯋꯥꯏ ꯇꯥꯔꯦ, ꯁ꯭ꯋꯥꯏ ꯇꯥꯔꯦ, ꯁ꯭ꯋꯥꯏ ꯇꯥꯔꯦ꯫ ꯃꯅꯥꯡ ꯆꯪꯉꯦ꯫ ꯁ꯭ꯋꯥꯏ ꯇꯥꯔꯦ꯫ ꯀꯥꯡꯒꯗ꯫ ꯀꯥꯡꯒꯗ꯫ ꯁꯤ ꯀꯅꯥꯅ ꯍꯥꯏꯅꯣ? ꯅꯪ ꯑꯣꯏꯔꯝꯒꯅꯤ꯫ ꯅꯠꯇꯤꯌꯦ꯫ ꯃꯥꯅꯤ꯫ ꯀꯥꯃꯣꯗ ꯊꯨꯝꯃꯛꯄ꯫ ꯅꯪꯉꯣꯟꯗ ꯑꯣꯏꯔꯝꯒꯅꯤ꯫ ꯅꯠꯇꯦ, ꯃꯗꯨ ꯗꯤꯄꯥꯂꯤ꯫ ꯆꯠꯂꯒꯦ꯫ ꯑꯌꯥꯝꯕꯒ ꯈꯟꯅꯩꯌꯦ꯫ ꯔꯣꯅꯥꯜꯗꯣ꯫ ꯇꯣꯝꯇꯣꯝꯕꯗꯣ꯫ ꯍꯣꯏ, ꯈꯪꯉꯦ ꯑꯩꯁꯨ꯫ ꯌꯥꯝ ꯁꯥꯎꯒꯟꯕꯗꯣ ꯑꯕꯣꯛꯅꯦ ꯍꯥꯏꯕꯗꯣ꯫ ꯈꯪꯉꯦ꯫ ꯑꯗꯨꯗꯣ꯫ ꯍꯥꯀꯠꯆꯩꯌꯦ, ꯍꯣꯠꯂꯣ꯫ ꯑꯁ, ꯅꯤꯡꯁꯤꯡꯕꯤꯔꯦ ꯀꯥ꯫ ꯑꯩ ꯏꯃꯥ ꯏꯕꯦꯝꯃ꯫ ꯗꯤꯄꯥꯂꯤ ꯁꯦ ꯌꯥꯝ ꯏꯃꯥ ꯍꯥꯀꯠꯆꯩꯌꯦ ꯑꯗꯨ꯫ ꯍꯣꯠꯂꯣꯗ ꯑꯃꯨꯛꯇ ꯍꯣꯠꯀꯦ꯫ ꯏꯃꯥ꯫ ꯀꯟꯅ ꯍꯣꯠꯂꯣ꯫ ꯁꯦ꯫ ꯗꯤꯄꯥꯂꯤꯅ, ꯑꯣ, ꯗꯤꯄꯥꯂꯤ꯫ ꯀꯟꯅ ꯍꯣꯠꯂꯣ꯫ ꯌꯥꯔꯕꯣ? ꯕꯣꯕꯣꯅ ꯀꯧꯔꯤꯁꯦ ꯑꯃ ꯇꯥꯎꯗ ꯏꯆꯥ ꯊꯣꯏ꯫ ꯋꯥꯠꯂꯤ꯫ ꯍꯣꯠꯂꯤꯌꯦ꯫ ꯍꯣꯠꯂꯣ, ꯀꯟꯅ ꯍꯣꯠꯂꯣ꯫ ꯍꯣꯠꯂꯤꯕ꯫ ꯀꯟꯅ ꯍꯣꯠꯂꯣ꯫ ꯑꯦ, ꯏꯃꯥ, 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 ꯏꯃꯥ꯫ ꯁꯥꯎꯔꯦ, ꯁꯥꯎꯔꯦ꯫ ꯏꯃꯥ, ꯇꯥꯕ꯭ꯔꯥ, ꯏꯃꯥ? ꯁꯥꯎꯔꯦ꯫ ꯍꯥꯏꯌꯣ꯫ ꯅꯊꯧ ꯂꯩꯕ꯭ꯔꯥ? ꯍꯥꯏꯅꯤꯡ ꯍꯥꯏꯖꯁꯅꯨ꯫ ꯍꯥꯏꯅꯤꯡ ꯍꯥꯏꯖꯁꯅꯨ, ꯅꯪ ꯅꯊꯧ ꯀꯩ ꯂꯩꯒꯦ? ꯍꯥꯏꯗꯤ, ꯌꯥꯔꯦ, ꯌꯥꯔꯦ, ꯑꯣꯏ꯫ ꯑꯣꯏ ꯍꯥꯏꯔꯒ ꯀꯥꯎꯔꯦ꯫ ꯑꯩ ꯀꯂꯔ ꯄꯦꯄꯔꯗꯣ ꯁꯤꯡꯉꯣ, ꯑꯗꯨꯗꯤ ꯁꯤꯡꯉꯣ, ꯄꯄꯥꯗ ꯑꯗꯨꯃꯥꯏꯅ ꯇꯧꯔꯗꯤ ꯁꯤꯡꯉꯣ꯫ ꯁꯣꯝꯗꯁꯨ ꯍꯧꯔꯦ, ꯁꯣꯝꯗ ꯍꯧꯔꯦ꯫ ꯆꯥꯅꯤꯡꯗ꯭ꯔꯦꯕ ꯅꯪ ꯎꯕꯗ꯫ ꯑꯃ ꯁꯥꯎꯔꯦ ꯌꯦꯡꯉꯣ꯫ ꯗꯤꯄꯥꯂꯤꯗꯣ꯫ ꯁꯥꯎꯔꯦ꯫ ꯀꯥꯏꯗ ꯌꯧꯔꯦ? ꯑꯝꯇ ꯊꯦꯝꯕꯤꯌꯣ꯫ ꯃꯥꯏ ꯂꯥꯛꯆꯅꯤ, ꯇꯨꯝ ꯂꯩꯔꯦ꯫ ꯑꯝꯇ ꯊꯦꯝꯕꯤꯌꯣꯕ꯫ ꯀꯩꯗꯧꯕꯩ ꯊꯦꯝꯗꯣꯏꯕ ꯑꯩꯅ? ꯊꯦꯝꯕꯤꯌꯣ ꯍꯥꯏꯕ꯫ ꯊꯦꯝꯃꯣꯏ, ꯗꯥꯏꯔꯦꯛ ꯑꯣꯔꯦ꯫ ꯗꯤꯄꯥꯂꯤꯗꯣ ꯀꯞ ꯂꯩꯔꯦ꯫ ꯅꯪꯅ ꯍꯣꯏ ꯂꯛꯅꯔꯒ ꯑꯩ ꯀꯞꯄ ꯂꯩꯔꯦ꯫ ꯀꯅꯥ ꯂꯛꯅꯔꯤꯅꯣ? ꯅꯨꯡꯁꯤꯌꯦ, ꯇꯨ ꯏꯁꯩꯗꯨꯁꯨ ꯈꯨꯅꯨꯡꯁꯤ ꯑꯃ꯫ ꯀꯞꯄꯤꯁꯤꯗꯤ ꯁꯤꯗ꯫ ꯀꯞꯁꯅꯨ꯫ ꯑꯝꯇ ꯍꯥꯏꯕꯤꯌꯨ ꯇꯣ꯫ ꯅꯪ ꯍꯥꯏꯗꯣ꯫ ꯍꯣ, ꯗꯤꯄꯥꯂꯤ꯫ ꯗꯤꯄꯥꯂꯤ꯫ ꯖꯥꯊꯣꯏ ꯁꯣꯔꯤ, ꯄꯄꯥ ꯁꯣꯔꯤ꯫ ꯇꯥꯖꯨꯝ ꯁꯣꯔꯤ, ꯗꯥꯕꯣ ꯁꯣꯔꯤ꯫ ꯊꯣꯏ꯫ ꯖꯥꯊꯣꯏ꯫ ꯂꯩꯔꯤꯕ꯫ ꯂꯩꯔꯝꯅꯤ ꯍꯥꯏꯕ꯫ ꯉꯥꯎꯔꯦ꯫ ꯑꯃꯨꯛ ꯀꯞꯍꯜꯂꯨꯔꯅꯦ꯫ ꯏꯃꯥ ꯀꯞꯍꯜꯂꯨ꯫ ꯍꯣꯏ, ꯍꯣꯏ, ꯇꯥꯅꯤꯡꯗꯦ꯫ ꯗꯤꯄꯥꯂꯤ꯫ ꯍꯨꯟꯗꯣꯛꯈ꯭ꯔꯣ꯫ ꯗꯤꯄꯥꯂꯤꯁꯨ꯫ ꯅꯊꯧ ꯂꯩꯕ꯭ꯔꯥ? ꯇꯨꯝꯃꯒꯦ, ꯑꯩ ꯇꯨꯝꯅꯤꯡꯕꯅ ꯁꯤꯗꯣꯔꯦ꯫ ꯇꯨꯝꯃꯁꯤ, ꯇꯨꯝꯃꯁꯤ, ꯗꯤꯄꯥꯂꯤ꯫ ꯅꯠꯇꯦ, ꯍꯥꯏꯔꯤꯗꯣ꯫ ꯅꯠꯇꯦ꯫ ꯅꯠꯇ꯭ꯔꯗꯤ ꯀꯅꯥꯅꯣ? ꯍꯥꯠꯇꯣꯛ ꯍꯥꯏꯕ꯭ꯔꯥ? ꯍꯥꯠꯂꯣꯔꯣ? ꯂꯤꯌꯣꯅꯅꯦ꯫ ꯀꯔꯤ? ꯂꯤꯌꯣꯅ꯫ ꯂꯤꯌꯣ ꯀꯥꯏ ꯂꯩ? ꯂꯤꯌꯣꯁꯤ ꯂꯤꯌꯣ꯫ ꯀꯥꯡ ꯃꯈꯥꯗ꯫ ꯂꯤꯌꯣ ꯀꯧꯔꯨꯔꯥ? ꯂꯩꯇꯦꯗ, ꯂꯤꯌꯣ ꯀꯧꯔꯛꯑꯒꯦ? ꯀꯧꯔꯨꯅꯨ꯫ ꯇꯜꯂꯦ꯫ ꯀꯧꯔꯨꯅꯨ꯫ ꯏꯀꯥꯏꯖꯩ꯫ ꯀꯩ? ꯁꯪꯒꯣꯝꯁꯦ ꯊꯛꯇꯣꯛꯑꯣ, ꯏꯃꯥ꯫ ꯂꯣꯏꯗꯣꯔꯦ꯫ ꯂꯣꯏꯗꯣꯔꯦ꯫ ꯀꯥꯏꯅꯣ ꯊꯛꯑꯒꯦ ꯂꯩꯔꯕꯣ? ꯂꯩꯔꯦ, ꯂꯩꯔꯦ, ꯂꯩꯔꯦ꯫ ꯑꯩ ꯑꯗꯨꯝ ꯇꯨꯝꯃꯒꯦ꯫ ꯊꯛꯇꯣꯛꯑꯒꯅꯦ, ꯊꯛꯇꯣꯛꯑꯒ ꯇꯨꯝꯊꯣꯛꯑꯗꯕꯅꯦ꯫ ꯁꯤ ꯀꯩꯗꯧꯕꯩꯅꯣ ꯅꯈꯨꯠꯇꯣ ꯄꯥꯏꯗꯣ? ꯄꯥꯏꯒꯅꯣ ꯍꯥꯏꯔꯒ꯫ ꯐꯖꯩ ꯌꯦꯡꯉꯨ꯫ ꯊꯛꯑꯣ, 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 ꯊꯛꯑꯣ꯫ ꯃꯥꯅꯦ, ꯃꯥꯅꯦ, ꯊꯛꯑꯣ꯫ ꯊꯛꯑꯣ ꯍꯥꯏꯔꯣ? ꯍꯣꯏ, ꯍꯣꯏ, ꯍꯣꯏ꯫ ꯍꯥꯎꯏ꯫ ꯈꯨꯍꯥꯎ ꯑꯃ, ꯈꯨꯍꯥꯎ ꯑꯃ, ꯈꯨꯍꯥꯎ ꯑꯃ꯫ ꯍꯥꯎꯏ꯫ ꯈꯥꯏꯌꯦ꯫ ꯃꯈꯥꯕ꯭ꯔꯣ ꯁꯤꯕꯣ? ꯏꯃꯥꯏ ꯂꯩꯗꯣ ꯌꯥꯔꯝꯃꯔꯣꯏ꯫ ꯆꯠꯂꯣ, ꯅꯪꯁꯨ ꯆꯠꯂꯣ, ꯅꯈꯨꯠꯇꯨꯗ ꯍꯥꯝꯗꯣꯛꯆꯣ꯫ ꯀꯔꯤꯅꯣ ꯑꯩꯈꯣꯏ ꯍꯥꯝꯗꯣꯛꯑꯁꯤ ꯀꯩꯅꯣ? ꯅꯪ ꯃꯈꯥꯗꯒ ꯄꯥꯏꯈꯤꯗꯣ꯫ ꯑꯗꯨꯁꯨ ꯀꯩꯅꯣ ꯊꯤ꯫ ꯁꯣꯔꯣꯛꯇ ꯑꯗꯨꯁꯨ ꯈꯔ ꯀꯩꯅꯣ ꯚꯤꯗꯤꯑꯣꯗ ꯌꯦꯡꯉꯣ꯫ ꯚꯤꯗꯤꯑꯣꯗ ꯊꯤ꯫ ꯀꯩ ꯍꯥꯏꯅꯣ? ꯈꯨꯠ ꯍꯥꯝꯗꯣꯛꯎꯆꯣꯌꯦ ꯇꯥꯃꯣꯁꯦ꯫ ꯀꯩꯒꯤꯅꯣ ꯑꯗꯨꯗꯤ? ꯀꯩꯒꯤꯅꯣꯕ? ꯗꯤꯄꯥꯂꯤꯅꯅꯦ ꯇꯨꯃꯤꯟꯅꯁꯤ ꯂꯥꯛꯑꯣꯌꯦ, ꯑꯍꯨꯝ ꯇꯨꯃꯤꯟꯅꯁꯤ ꯂꯥꯛꯑꯣꯌꯦ꯫ ꯏꯃꯥꯏ ꯄꯦꯝꯃ꯫ ꯌꯥꯝ ꯍꯥꯀꯠꯆꯩ, ꯏꯃꯥꯏ ꯄꯦꯝꯃ꯫ ꯁꯤ ꯌꯥꯝ ꯍꯥꯀꯠꯆꯩ, ꯀꯃꯥꯏꯅ ꯇꯧꯅꯤ? ꯑꯗꯣ ꯑꯁꯤ ꯍꯧꯖꯤꯛ ꯀꯩꯅꯣ ꯇꯧꯕꯒꯤ ꯃꯣꯂꯣꯝ ꯇꯩꯗꯣꯏꯁꯦ꯫ ꯑꯁꯤ ꯁꯤ ꯃꯣꯂꯣꯝ ꯇꯩꯗꯦ꯫ ꯗꯤꯄꯥꯂꯤꯗꯨꯅ ꯀꯥꯏ ꯆꯠꯈ꯭ꯔꯒꯦ? ꯃꯣꯂꯣꯝ ꯇꯩꯗꯗꯤ ꯍꯧꯖꯤꯛ ꯇꯩꯗꯦ, ꯌꯥꯔꯣꯏ꯫ ꯃꯣꯂꯣꯝ ꯇꯩꯗꯦ꯫ ꯇꯩꯁꯤ, ꯇꯩꯁꯤ꯫ ꯑꯦ! ꯅꯣꯏꯕꯣ? ꯀꯩꯁꯨꯕꯤ! ꯅꯪ ꯂꯥꯛꯀꯅꯨ꯫ ꯀꯩꯗꯧꯔꯒꯦ, ꯏꯃꯥ? ꯅꯊꯧ ꯂꯩꯕ꯭ꯔꯥ? ꯀꯩꯗꯧꯔꯒꯦ? ꯅꯪ ꯉꯁꯥꯏꯉꯩ ꯀꯩꯗꯧꯔꯤ? ꯀꯩꯗꯧꯔꯦ ꯉꯁꯥꯏ ꯀꯩꯗꯧꯔꯒꯦ? ꯃꯥꯏꯗ ꯇꯥꯔꯨꯕ ꯕ꯭ꯔꯁꯀ ꯇꯧꯔꯨꯕꯅꯦ꯫ ꯐꯖꯅ ꯀꯦꯔꯦꯗ꯫ ꯀꯦꯔꯦꯗ꯫ ꯀꯦꯗꯣꯏꯅꯤ ꯀꯩꯅꯣ, ꯏꯃꯥ꯫ ꯍꯅꯨꯗꯅꯕ ꯍꯥꯏꯅ꯫ ꯀꯦꯔꯦꯗ꯫ ꯅꯋꯥ ꯅꯥꯏꯒꯦ ꯍꯥꯏꯔꯣ ꯍꯧꯖꯤꯛ? ꯍꯣꯏ꯫ ꯏꯀꯥꯏꯗ ꯃꯥꯅ ꯀꯧ꯫ ꯀꯦꯔꯦ, ꯏꯀꯥꯏꯗꯦ ꯀꯦꯔꯦ꯫ ꯀꯩꯅꯣ, ꯀꯩꯗꯧꯕꯩ ꯏꯀꯥꯏꯗꯣꯏꯅꯣ? ꯀꯦꯕ ꯆꯠꯂꯨꯏ ꯅꯪꯕꯣ? ꯊꯛꯇꯣꯛꯑꯣ, ꯊꯛꯇꯣꯛꯑꯣ, ꯏꯃꯥ, ꯆꯠꯂꯁꯤ꯫ ꯌꯦꯂꯥꯡꯒꯥꯏꯗꯒ ꯆꯠꯂꯨꯕꯅꯦ ꯑꯃꯨꯛ꯫ ꯑꯅꯤꯔꯛ ꯆꯠꯂꯨ꯫ ꯉꯔꯥꯡ ꯆꯠꯂꯨꯗꯥꯏꯅꯦ? ꯉꯔꯥꯡ ꯆꯠꯂꯨꯕ꯫ ꯑꯃꯨꯛ ꯆꯠꯂꯨꯁꯦ ꯍꯥꯏꯔꯣ? ꯆꯠꯂꯔꯣꯏ, ꯃꯥ ꯄꯨꯕꯤꯒꯨꯝꯁꯤ, ꯃꯥ ꯄꯨꯕꯤꯒꯨꯝꯁꯤ꯫ ꯆꯠꯂꯔꯣꯏꯌꯦ, ꯀꯩꯒꯤ? ꯏꯀꯥꯏꯌꯦ ꯌꯥꯝꯅ꯫ ꯀꯩꯒꯤ? ꯃꯤ ꯌꯥꯝ ꯂꯩꯌꯦꯕ꯫ ꯂꯩꯍꯧꯗꯦ ꯃꯤ ꯀꯅꯥꯝ ꯂꯩꯇꯦ꯫ ꯅꯪ ꯈꯪꯕ꯭ꯔꯥ? ꯑꯩꯅ ꯆꯠꯂꯨꯔꯤꯗꯣ꯫ ꯂꯩꯍꯧꯗꯣ ꯀꯅꯥꯅꯣꯕ? ꯑꯩꯈꯣꯏꯒꯤ ꯏꯆꯟꯅꯨꯄꯤ꯫ ꯏꯆꯟꯅꯨꯄꯤ? ꯖꯥꯅꯀꯤꯁꯤ ꯏꯆꯟꯅꯨꯄꯤꯔꯣ? ꯏꯆꯥꯅꯨꯄꯤ꯫ ꯏꯆꯥꯅꯨꯄꯤ? ꯏꯆꯥꯅꯨꯄꯤ꯫ ꯈꯪꯗꯦꯗ, ꯑꯩ ꯈꯪꯗꯦ, ꯀꯧꯔꯨꯆꯣ꯫ ꯑꯣ, ꯑꯗꯨꯗ ꯂꯥꯛꯑꯦ꯫ ꯃꯥꯏ ꯂꯥꯛꯀꯦ꯫ ꯑꯕꯣꯛꯇꯩ ꯆꯍꯤ ꯀꯌꯥ ꯍꯜꯂꯤ? ꯀꯩꯗꯧꯔꯒꯦ, ꯏꯃꯥ? ꯍꯟꯗꯣꯛꯈ꯭ꯔꯒꯦ꯫ ꯏꯆꯦꯅꯦꯗꯥꯏꯅꯦ? ꯅꯠꯇꯦꯗ, ꯏꯃꯥ, ꯀꯅꯥ ꯑꯕꯣꯛꯇꯣ? ꯏꯆꯦꯅꯣ? ꯃꯥ ꯆꯍꯤ ꯀꯌꯥ ꯍꯟꯅꯩꯅꯣ? ꯈꯪꯗꯤꯌꯦ꯫ ꯑꯕꯣꯛ ꯆꯍꯤ ꯀꯌꯥ ꯍꯟꯅꯩꯅꯣ? ꯅꯣꯏ ꯅꯄꯥꯗꯣ꯫ ꯍꯧꯖꯤꯛꯇꯤ ꯁꯣꯔꯣꯛꯇꯣ ꯍꯪꯉꯤꯔꯥ? ꯀꯩꯗꯧꯕ ꯍꯪꯉꯤꯅꯣ? ꯀꯩꯗꯧ ꯍꯪꯉꯤꯅꯣ? ꯁꯪꯒꯣꯝꯁꯦ ꯂꯣꯏꯁꯤꯜꯂꯒꯦ ꯇꯧꯕꯅꯦ꯫ ꯏꯀꯥꯏꯖꯗꯦ꯫ ꯊꯛꯑꯣ ꯆꯥꯔꯣ꯫ ꯉꯁꯥꯏꯒꯤ ꯐꯥꯔ ꯊꯝꯕ ꯁꯪꯒꯣꯝꯁꯦ꯫ ꯍꯟꯗꯣꯛꯈ꯭ꯔꯣ꯫ ꯅꯣꯛꯁꯟꯅꯔꯤ꯫ ꯅꯣꯛꯁꯟꯅꯗꯅ꯫ ꯗꯤꯄꯥꯂꯤ! ꯗꯤꯄꯥꯂꯤ ꯀꯞꯈ꯭ꯔꯦ꯫ ꯅꯣꯛꯀꯅꯣ꯫ ꯏꯃꯥ ꯅꯣꯛꯅꯤꯡꯕꯅ ꯁꯤꯔꯦ꯫ ꯍꯥ? ꯅꯣꯛꯅꯤꯡꯕꯅ ꯁꯤꯔꯕ꯫ ꯃꯥꯔꯣ? ꯑꯧ꯫ ꯅꯣꯛꯄ ꯎꯞꯄ ꯁꯨꯡꯌꯥ ꯌꯥꯔꯣꯏ꯫ ꯌꯥꯔꯣꯏ, ꯌꯥꯔꯣꯏ, ꯈꯪꯕ꯭ꯔꯥ? ꯀꯅꯥꯅꯣ? ꯀꯅꯥꯅꯣ? ꯖ꯭ꯋꯥꯔ ꯃꯥꯁꯦ꯫ ꯀꯅꯥꯅꯣ? ꯌꯥꯔꯦ, ꯌꯥꯔꯦ꯫ ꯌꯥꯔꯦ, ꯃꯥ ꯆꯪꯉꯣ, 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 ꯆꯪꯉꯣ꯫ ꯇꯨꯃꯤꯟ ꯂꯩ, ꯀꯥ ꯑꯝꯇ ꯀꯣꯟꯁꯤꯜꯂꯣ꯫ ꯃꯁꯤꯕꯨ ꯖꯨꯍꯥꯔ ꯍꯥꯏꯔꯣ? ꯍꯧꯖꯤꯛ ꯖꯨꯍꯥꯔ ꯍꯥꯏꯅꯦ꯫ ꯖꯨꯍꯥꯔ ꯍꯥꯏ ꯃꯥꯜꯂꯦ꯫ ꯅꯪꯁꯨ ꯅꯠꯇꯅ꯫ ꯇꯨꯀꯠꯆꯩ꯫ ꯀꯩꯅꯣ? ꯅꯪꯅ ꯅꯠꯇ꯭ꯔꯥ? ꯅꯠꯇꯦ꯫ ꯆꯨꯝꯕꯅꯦ, ꯑꯩ ꯍꯥꯏ ꯆꯨꯝꯕꯅꯦ꯫ ꯑꯩ ꯅꯠꯇꯤꯌꯦ꯫ ꯌꯥꯔꯦ, ꯌꯥꯔꯦ, ꯇꯨꯝꯃꯒꯦ꯫ ꯏꯃꯥ, ꯌꯥꯔꯦꯁꯦ, ꯁꯪꯒꯣꯝ ꯈꯔ ꯊꯛꯇꯣꯛꯑꯁꯦ, ꯑꯗꯨꯒ ꯇꯨꯝꯊꯣꯛꯑꯁꯤ꯫ ꯂꯣꯏꯗꯣꯔꯦ, ꯑꯅꯤ꯫ ꯗꯤꯄꯥꯂꯤꯁꯨ ꯁꯤꯗ, ꯗꯤꯄꯥꯂꯤꯁꯨ ꯁꯤꯗ꯫ ꯃꯥ ꯇꯨꯝꯅꯤꯡꯉꯦ, ꯃꯌꯥꯝ ꯁꯪꯒꯣꯝ ꯊꯛꯇꯣꯛꯑꯁꯦ, ꯑꯗꯨꯒ ꯇꯨꯝꯊꯣꯛꯑꯁꯦ꯫ ꯀꯗꯥꯏꯗ ꯊꯛꯑꯒꯦ? ꯁꯦ, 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 ꯁꯦ꯫ ꯄꯤꯌꯨ꯫ ꯏꯃꯥ, ꯄꯥꯏꯒꯦꯔꯥ? ꯀꯥꯏꯗ ꯄꯤꯌꯨ? ꯄꯥꯏꯔꯣ, ꯄꯥꯏꯔꯣ꯫ ꯊꯝꯃꯒꯦ꯫ ꯁꯤ ꯍꯥꯎꯇꯦ꯫ ꯔꯦꯗꯤ ꯇꯧꯔ ꯊꯝꯃꯣ ꯅꯪꯕꯨ꯫ ꯄꯤꯁꯥ ꯑꯃ ꯀꯥꯔꯗꯤ ꯐꯔꯛ ꯇꯥꯅꯤ꯫ ꯑꯃꯨꯛꯀ, ꯈ꯭ꯋꯥꯡ, ꯑꯃꯨꯛꯀ꯫ ꯈ꯭ꯋꯥꯡ꯫ ꯍꯥꯎꯋꯦ꯫ ꯍꯥꯎꯕꯅꯦ꯫ ꯂꯣꯏ ꯊꯛꯇꯣꯛꯁꯦ, ꯇꯨꯝꯃꯁꯦ꯫ ꯑꯗꯨꯒ ꯇꯨꯝꯍꯜꯂꯁꯤ꯫ ꯊꯦꯡꯉꯦꯕ ꯍꯧꯖꯤꯛ꯫ ꯍꯥꯎꯋꯦ꯫ ꯅꯣꯏ ꯌꯥꯎꯗ꯭ꯔꯕꯣ? ꯍꯥꯎꯋꯦꯀꯣ? ꯌꯥꯎꯗ꯭ꯔꯕꯣ, ꯏꯃꯥ? ꯍꯥꯎ, ꯍꯥꯎ, ꯌꯥꯎꯗ꯭ꯔꯦ꯫ ꯆꯤꯟꯗ ꯑꯃ ꯇꯩꯊꯣꯛꯀꯦꯁꯦ꯫ ꯇꯩꯊꯣꯛꯑꯁꯦ꯫ ꯂꯥꯁ ꯑꯣꯏꯔꯦ꯫ ꯑꯗꯨꯅꯔ ꯇꯩꯊꯣꯛꯏꯁꯦ? ꯑꯗꯨ ꯋꯥꯠꯂꯤ, ꯈꯤꯇꯪ ꯋꯥꯠꯂꯤ꯫ ꯆꯠꯂꯣ, ꯇꯨꯝꯃꯨꯔꯣ ꯍꯥꯏꯔꯒ ꯑꯗꯨꯗ ꯍꯣꯠꯂꯤꯌꯦ ꯃꯥꯅ꯫ ꯇꯨꯝꯃꯨꯔꯒꯦ꯫ ꯅꯪ ꯀꯗꯥꯏ ꯍꯣꯠꯂꯤ ꯅꯪꯕꯣ? ꯇꯩꯊꯣꯛꯄꯗꯣ꯫ ꯀꯃꯥꯏꯅ ꯇꯧꯔꯤꯅꯣ? ꯁꯨꯛ ꯆꯥꯎꯅ ꯇꯥꯁꯜꯂꯒ꯫ ꯇꯥꯁꯜꯂꯒ ꯁꯠ ꯁꯠ ꯇꯧ ꯇꯧ ꯃꯤ ꯃꯆꯤꯟꯗ ꯑꯗꯨ ꯅꯝꯊꯔꯛꯏꯕ꯫ ꯍꯥꯠꯇꯣꯛꯅꯤꯡꯗ꯭ꯔꯦ ꯍꯥꯏꯕ꯫ ꯁꯤ ꯂꯥꯛꯑꯣ, ꯍꯥꯠꯂꯒꯦ꯫ ꯏꯃꯥ, ꯑꯗꯨꯃꯥꯏꯅ ꯇꯧꯅꯨ꯫ ꯑꯁ, ꯈꯨꯠ ꯁꯥꯗꯣ ꯌꯥꯔꯔꯣꯏ꯫ ꯀꯗꯥꯏꯗꯅꯣ ꯍꯧꯖꯤꯛꯀꯤꯗꯣ? ꯉꯥꯏꯈꯣ, ꯁꯣꯝꯗ ꯌꯥꯝ ꯊꯥꯗꯈꯤꯅꯨꯀꯣ, ꯑꯩꯒꯤꯗꯣ ꯄꯤꯌꯨ ꯍꯥꯏꯕꯅꯦ꯫ ꯀꯩꯅꯣ? ꯀꯩꯅꯣꯅꯦ? ꯄꯤꯌꯣ꯫ ꯀꯩ ꯄꯤꯌꯣ ꯍꯥꯏꯅꯣ? ꯑꯩ ꯖꯒꯣꯏꯗꯣ ꯄꯤꯌꯣ ꯍꯥꯏꯕ꯫ ꯖꯒꯣꯏ ꯀꯥꯏ ꯖꯒꯣꯏ ꯁꯥꯗꯣꯏꯅꯣ? ꯖꯒꯣꯏ ꯅꯠꯇꯦꯗ, ꯀꯥꯎꯔꯕꯅꯦ꯫ ꯄꯤꯗ꯭ꯔꯤꯕ, ꯄꯤꯗ꯭ꯔꯤ꯫ ꯀꯥꯎꯗꯦ꯫ ꯌꯥꯔꯦ, ꯕꯥꯏ ꯕꯥꯏ꯫ ꯕꯥꯏ ꯕꯥꯏ꯫ ꯕꯥꯏ ꯕꯥꯏ꯫ ꯁꯤꯗ ꯇꯨ꯫ ꯂꯩꯇꯦ꯫ ꯃꯣꯃꯣ ꯃꯈꯨꯠ ꯃꯁꯥꯁꯦ ꯀꯩꯅꯣ ꯇꯧꯈꯤꯅꯤꯀꯣ꯫ ꯄꯤꯖꯒꯦꯅ꯫ ꯀꯩꯅꯣ ꯄꯥꯏ꯫ ꯇꯧꯔꯒ ꯄꯥꯏ꯫ ꯀꯥꯡꯅꯦ꯫ ꯀꯨꯔꯥ, ꯀꯨꯔꯥ꯫ ꯀꯥꯡ ꯂꯥꯛꯑꯦ꯫ ꯅꯠꯇꯦꯗ꯫ ꯀꯥꯡꯅꯦ ꯃꯤ꯫ ꯃꯥꯅꯦ, ꯉꯥꯏꯈꯣ, ꯉꯥꯏꯈꯣ꯫ ꯑꯝꯇ ꯀꯥꯏ꯫ ꯑꯩ ꯑꯃ ꯇꯣꯡꯉꯤꯅꯦ꯫ ꯅꯪꯁꯨ ꯐꯨꯔꯦ꯫ ꯉꯁꯤꯗ ꯂꯣꯏ ꯆꯪꯉꯤꯒꯦ ꯇꯧꯔ꯫ ꯂꯣꯏꯔꯦ, ꯂꯣꯏꯔꯝꯗꯥꯏꯗ꯫ ꯁꯤ ꯂꯣꯏꯔꯦ꯫ ꯑꯗꯨꯃꯥꯏꯅ ꯇꯧꯔꯣ꯫ ꯐꯥꯒꯤꯅꯦ, ꯃꯥꯅ ꯑꯩꯕꯨ ꯍꯥꯠꯇꯣꯛꯏꯕ꯫ ꯀꯥꯏꯗꯅꯣ? ꯐꯥꯒꯤ ꯇꯧꯔꯦ꯫ ꯑꯍꯤꯡ ꯇꯣꯡꯉꯤꯅꯦ, ꯑꯍꯤꯡ꯫ ꯁꯥꯎꯔꯅꯨ, ꯅꯊꯧ ꯂꯩꯕ꯭ꯔꯥ? ꯊꯥꯒꯠꯂꯣ ꯑꯩ ꯃꯥꯡꯗ꯫ ꯌꯥꯔꯦ, ꯁꯦ, ꯏꯃꯥ꯫ ꯆꯪꯕꯤꯔꯛꯀꯅꯨ꯫ ꯏꯃꯥ꯫ ꯑꯩꯉꯣꯟꯗ ꯅꯪ ꯐꯨꯔꯤꯗꯣ ꯀꯩꯒꯤꯅꯣ ꯑꯗꯨ? ꯗꯤꯄꯥꯂꯤ ꯂꯥꯎꯔꯦ, ꯗꯤꯄꯥꯂꯤ ꯂꯥꯎꯔꯦ꯫ ꯗꯤꯄꯥꯂꯤ꯫ ꯏꯃꯥ, ꯁꯪꯒꯣꯝꯁꯤꯃ ꯊꯛꯇꯣꯛꯑꯁꯤꯁꯦ, ꯑꯗꯨꯒ ꯊꯛꯅꯤꯡꯗꯦ, ꯇꯨꯝꯃꯒꯦ꯫ ꯆꯠꯂꯣ꯫ ꯅꯪ ꯑꯃ ꯆꯠꯈ꯭ꯔꯣ꯫ ꯑꯕꯣꯛ ꯁꯤ ꯉꯥꯗꯣꯛꯁꯦ꯫ ꯍꯥ? ꯍꯥꯛꯊꯤ ꯈꯜꯂꯦ ꯑꯩꯅ꯫ ꯇꯨꯝꯕꯗꯣ ꯑꯁꯤꯒꯤꯁꯤꯃ ꯊꯛꯇꯣꯛꯇ꯭ꯔꯗꯤꯅꯦ, ꯇꯨꯝꯕ ꯌꯥꯔꯣꯏꯗꯣꯏꯕ꯫ ꯗꯤꯄꯥꯂꯤ ꯆꯠꯈ꯭ꯔꯦ꯫ ꯑꯃꯁꯨ ꯗꯤꯄꯥꯂꯤ ꯆꯠꯈ꯭ꯔꯦ꯫ ꯂꯣꯏꯁꯤꯜꯂꯁꯤ꯫ ꯍꯨꯟꯗꯣꯛꯈ꯭ꯔꯣ꯫ ꯅꯠꯇꯦ, ꯏꯃꯥꯅ ꯄꯥꯏꯌꯣ, ꯏꯃꯥꯅ꯫ ꯁꯤꯅ ꯍꯨꯟꯗꯣꯛꯈ꯭ꯔꯣ ꯍꯥꯏꯕ꯫ ꯀꯥꯎꯔ ꯃꯥꯅꯦ꯫ ꯍꯨꯟꯗꯣꯛꯈ꯭ꯔꯣ ꯍꯥꯏꯕꯅꯦ꯫ ꯑꯁ, ꯂꯣꯏꯅꯃꯛ ꯄꯥꯜꯂꯦꯗ, ꯏꯃꯥ꯫ ꯑꯩꯕꯨ ꯍꯩꯇꯦꯕ ꯉꯝꯖꯔꯔꯣꯏꯀꯣ ꯑꯩꯗꯤ꯫ ꯀꯩ ꯑꯣꯏꯅ ꯇꯨꯝꯈ꯭ꯔꯣ꯫ ꯇꯨꯝꯈ꯭ꯔꯣ꯫ ꯆꯠꯂꯨ, ꯆꯠꯂꯨ, ꯇꯨꯝꯃꯨ, ꯆꯠꯂꯨ, ꯀꯔꯤꯝ ꯊꯕꯛ ꯁꯨꯔꯨꯅꯨ꯫ ꯀꯔꯝꯕ ꯍꯥꯏꯕ ꯇꯨꯝꯖꯔꯨꯔꯒꯦ, ꯇꯨꯝꯖꯔꯨꯔꯒꯦ꯫ ꯇꯨꯝꯃꯨ, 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 ꯌꯥꯔꯦ, ꯐꯔꯦ, ꯐꯔꯦ꯫ ꯇꯨꯝ, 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 ꯁꯤ ꯀꯩꯅꯣ? ꯇꯨꯝ, ꯆꯣꯠꯂꯦ꯫ ꯇꯨꯝ꯫ ꯀꯩꯗꯧꯕꯩ ꯆꯣꯠꯍꯜꯂꯤꯅꯣ ꯁꯤꯅ? ꯍꯟꯗꯣꯛꯈ꯭ꯔꯣ꯫ ꯍꯟꯗꯣꯛꯈ꯭ꯔꯒꯦ꯫ ꯌꯥꯔꯣꯏꯌꯦ, ꯐꯥꯒꯤ ꯇꯧꯕꯅꯤ꯫ ꯊꯝꯃꯒꯦ꯫ ꯊꯝꯃꯣ꯫ ꯌꯥꯔꯦꯀꯣ? ꯌꯥꯔꯦ꯫ ꯌꯥꯔꯦ, ꯌꯥꯔꯦ꯫ ꯁꯤ ꯑꯣꯏꯅ ꯌꯥꯎꯔꯝꯗꯦ ꯑꯃꯨꯛ ꯍꯥꯏꯗꯣꯏꯅꯦ꯫ ꯅꯌꯨꯝ ꯆꯠꯈ꯭ꯔꯣ, ꯆꯥꯛ ꯍꯥꯎ꯫ ꯆꯥꯔꯨꯆꯣ꯫ ꯀꯅꯥꯅꯣ? ꯀꯩꯗꯧꯔꯒꯦ ꯆꯠꯄ? ꯗꯤꯄꯥꯂꯤ ꯂꯥꯎ ꯂꯩꯔꯦ꯫ ꯀꯩ ꯍꯥꯏꯅꯣ? ꯆꯠꯇꯣꯏ ꯂꯥꯎꯔꯦ, ꯏꯃꯥ ꯀꯧ ꯂꯩꯔꯦ꯫ ꯆꯠꯀꯔꯣꯏ, ꯏꯃꯥ ꯆꯠꯀꯔꯣꯏ꯫ ꯆꯠꯇꯣꯏ ꯂꯥꯎꯔꯁꯦ, ꯄꯄꯥꯁꯨ ꯂꯥꯛꯑꯒꯦ꯫ ꯂꯥꯛꯑꯦ, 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 ꯂꯥꯛꯑꯦ꯫ ꯂꯥꯛꯑꯣꯏꯌꯦ, ꯂꯥꯛꯑꯣꯏꯌꯦ꯫ ꯂꯥꯛꯑꯣ, ꯂꯥꯛꯑꯣ, ꯑꯝꯇ ꯆꯠꯂꯨꯒꯦ, ꯇꯥꯃꯣ ꯆꯠꯂꯨꯒꯦ꯫ ꯂꯥꯛꯑꯣ, ꯏꯃꯥ ꯑꯝ ꯆꯠꯂꯨꯒꯦꯀꯣ꯫ ꯑꯗꯨꯗꯤ ꯉꯥꯏꯈꯣ꯫ ꯀꯧꯋꯣ ꯅꯪ꯫ ꯑꯣ, ꯕꯦꯕꯥ꯫ ꯑꯣ, ꯊꯣꯏꯕꯤ꯫ ꯑꯕꯣꯛꯀꯤ ꯊꯣꯏꯕꯤ ꯂꯥꯛꯑꯣ, ꯍꯦ, ꯇꯨꯝꯃꯁꯤ ꯂꯥꯛꯑꯣ꯫ ꯂꯥꯛꯑꯣ, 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 ꯂꯥꯛꯑꯕ꯭ꯔꯣ? ꯍꯥꯎ꯫ ꯂꯣꯏꯔꯦ꯫ ꯑꯩꯅ ꯀꯧꯈ꯭ꯔꯦ꯫ ꯃꯊꯧ ꯂꯩꯕ꯫ ꯏꯃꯥ, ꯀꯩꯅꯣ? ꯀꯩꯗꯧꯔꯒꯦ? ꯀꯣꯛ ꯃꯥ ꯍꯥꯏꯌꯦꯕ, ꯀꯣꯛ ꯍꯥꯏꯅꯨꯍꯦ! ꯀꯅꯥꯅꯣ ꯍꯥꯏꯁꯦ? ꯁꯪꯒꯣꯝ ꯊꯛ ꯂꯣꯏꯔꯦ꯫ ꯂꯝꯕꯤꯁꯤ ꯁꯣꯏꯗꯣꯝꯃꯦꯕ꯫ ꯃꯁꯤꯗꯤ ꯑꯃꯨꯛꯇꯪ ꯍꯟꯗꯛꯇꯤ ꯑꯩꯈꯣꯏ ꯃꯥꯁꯦ ꯍꯤꯗꯥꯛꯁꯦ ꯌꯣꯠꯂꯨ ꯌꯥꯗꯕꯅꯤꯅ ꯁꯪꯒꯣꯝꯗ ꯍꯤꯗꯥꯛ ꯏꯁꯤꯡꯁꯦ ꯂꯣꯏ ꯌꯥꯟꯁꯤꯟꯕꯅꯦꯕ꯫ ꯑꯗꯨꯅ ꯁꯪꯒꯣꯝ ꯊꯛꯄꯁꯤꯗ ꯌꯥꯝ ꯅꯤꯡꯉꯥꯏ ꯇꯧꯋꯦ꯫ ꯑꯗꯨꯅ ꯅꯣꯡ ꯐꯥꯗꯣꯛ ꯁꯨꯃꯥꯏꯅ ꯃꯕꯣꯛꯀ ꯃꯁꯨꯒꯁꯦ, ꯍꯥꯏꯗꯤ ꯁꯨꯃꯥꯏꯅ ꯂꯛꯅꯗꯅ ꯇꯧꯋꯦ꯫ ꯑꯗꯨ ꯃꯌꯥꯝꯅ ꯀꯔꯦꯝ ꯀꯊꯥꯏꯅꯩꯅ ꯂꯥꯟꯅ ꯈꯟꯕꯤꯒꯅꯨ꯫ ꯑꯗꯨꯝ ꯅꯨꯡꯁꯤ ꯅꯨꯡꯁꯤꯅ ꯌꯦꯡꯕꯤꯌꯨ ꯍꯥꯏꯅ ꯑꯩꯅ ꯃꯌꯥꯝꯗ ꯅꯣꯡꯂꯨꯛꯆꯔꯤ꯫ ꯑꯦ, ꯊꯨꯒꯥꯏꯒꯦ ꯇꯧꯕ ꯅꯪꯍꯧꯗ꯭ꯔꯦ꯫ ꯇꯣ, ꯑꯃꯨꯛꯁꯨ ꯍꯣꯜꯂꯦ꯫ ꯀꯩꯅꯣ? ꯅꯣꯝꯃꯤꯕ꯫ ꯀꯅꯥꯅꯣ? ꯂꯤꯖꯨꯟꯅꯔꯥ? ꯀꯔꯤ ꯇꯧꯅ ꯉꯁꯥꯏꯗꯩ ꯅꯪꯅ ꯅꯀꯣꯛꯇꯣ ꯇꯥꯔꯕꯣ, ꯅꯃꯥꯏꯗꯣ ꯇꯥꯔꯕꯣ ꯇꯧꯔꯤꯗꯨꯕꯣ? ꯍꯣꯠꯂꯣ, ꯍꯥꯠꯂꯨ ꯆꯠꯂꯣ꯫ ꯍꯥꯠꯂꯨ꯫ ꯍꯥꯠꯂꯨ, ꯇꯨꯃꯤꯟꯅ ꯇꯥꯃꯣ, ꯆꯠꯂꯣ꯫ ꯇꯥꯃꯣꯗ ꯍꯥꯏꯗꯣꯛꯀꯦꯀꯣ꯫ ꯍꯥꯏꯗꯣꯛꯎꯅꯨ, ꯇꯜꯂꯤ꯫ ꯀꯩꯒꯤ? ꯃꯥꯅ ꯆꯩꯔꯛꯀꯅꯤ꯫ ꯆꯩꯕꯅꯦ꯫ ꯍꯥꯀꯠꯆꯔꯦ ꯌꯥꯝꯅ꯫ ꯄꯪꯅꯣꯝꯗ ꯅꯣꯝꯃꯦ꯫ ꯇꯣ, ꯑꯃꯨꯛ ꯆꯠꯂꯣ꯫ ꯍꯦ! ꯆꯠꯂꯣ ꯍꯥꯏꯕ꯫ ꯄꯣꯝꯃꯦꯕ, ꯄꯣꯝꯃꯦ, ꯀꯥꯈꯤꯕꯅꯦ꯫ ꯏ! ꯅꯈꯨꯠꯇꯨꯗꯤ ꯄꯦꯛ! ꯌꯥꯔꯕ? ꯌꯥꯔꯦ, ꯇꯨꯝꯃꯦ꯫ ꯍꯥ? ꯅꯈꯨꯠꯇꯨꯗꯤ ꯄꯦꯛ! ꯊꯨꯒꯥꯏꯈ꯭ꯔꯦ꯫ ꯑꯃꯨꯛꯁꯨ ꯅꯣꯝꯃꯤ꯫ ꯀꯩꯗꯧꯕꯩ ꯅꯣꯝꯅꯤꯡꯉꯤꯅꯣ ꯅꯪꯅ? ꯍꯥꯠꯂꯒꯦ ꯅꯪ ꯈꯥꯡ ꯅꯪꯉꯣꯟꯗ ꯂꯣꯏ ꯇꯥꯏꯅꯩ꯫ ꯈꯥꯡ ꯄꯨꯔꯛꯑꯣ, ꯍꯥꯠꯂꯒꯦ꯫ ꯃꯅꯤꯡꯗ꯭ꯔꯣ? ꯍꯥꯎ꯫ ꯅꯪ ꯂꯥꯛꯑꯣ, ꯑꯩ ꯍꯥꯠꯇꯣꯛꯁꯤ ꯂꯥꯛꯑꯣ꯫ ꯊꯥꯡ ꯄꯨꯔꯛꯑꯣ꯫ ꯊꯥꯡꯅ ꯌꯥꯟꯁꯤ ꯂꯥꯛꯑꯣ꯫ ꯇꯥꯟꯊꯣꯛꯈ꯭ꯔꯣꯁꯦ꯫ ꯃꯄꯥꯟ ꯄꯨꯊꯣꯛꯈ꯭ꯔꯒꯦ꯫ ꯍꯦ! ꯆꯠꯈ꯭ꯔꯦ ꯑꯃꯨꯛꯁꯨ꯫ ꯄꯨꯊꯣꯛꯈ꯭ꯔꯣ ꯌꯥꯔꯦ꯫ ꯄꯨꯊꯣꯛꯈ꯭ꯔꯒꯦ꯫ ꯆꯠꯂꯣ, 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 ꯊꯨꯅ ꯆꯠꯂꯣ꯫ ꯅꯪ ꯅꯃꯤꯠ ꯎꯖꯔꯔꯣꯏ ꯁꯣꯏꯗꯅ꯫ ꯅꯪ ꯆꯥꯒꯦ! ꯍꯥꯠꯇꯣꯛꯀꯦ꯫ ꯄꯨꯈ꯭ꯔꯣ, ꯆꯠ, ꯆꯠ, ꯄꯨꯈ꯭ꯔꯒꯦ, ꯄꯨꯈ꯭ꯔꯒꯦ꯫ ꯄꯨꯈ꯭ꯔꯣ ꯌꯥꯔꯦ, ꯇꯨꯝꯃꯒꯦ꯫ ꯃꯈꯣꯡꯗꯣ ꯇꯩꯊꯣꯛꯑꯝꯃꯤꯗꯨꯅ꯫ ꯁꯤ ꯍꯣꯏꯅꯦ, ꯃꯥꯅꯦ, ꯃꯥꯅ ꯁꯛꯊꯤꯕꯁꯤꯗꯤ꯫ ꯑꯩꯗꯣ ꯇꯨꯝꯃꯦ꯫ ꯑꯩ ꯇꯨꯝꯃꯕꯅꯤ꯫ ꯑꯩ ꯇꯨꯝꯃꯦ꯫ ꯃꯣꯃꯣ, ꯑꯩ ꯇꯨꯝꯃꯦ꯫ ꯀꯅꯥ ꯀꯩꯗꯧꯔꯤꯅꯣ? ꯈꯪꯗꯦ, ꯇꯧꯔꯤꯁꯤ ꯃꯌꯥꯝꯗꯣ꯫ ꯃꯃꯤꯠꯀꯁꯦ ꯇꯥꯡꯉꯤꯗꯣ ꯃꯥ꯫ ꯃꯃꯤꯠ ꯀꯃꯥꯏꯅ ꯇꯥꯡꯉꯤꯅꯣ? ꯈꯪꯗꯦ, ꯁꯨꯒꯥꯏꯔꯤ ꯃꯃꯤꯠ꯫ ꯀꯃꯥꯏꯅ ꯁꯨꯒꯥꯏꯕ? ꯈꯪꯗꯦ, ꯀꯃꯥꯏꯅ ꯁꯨꯒꯥꯏꯔꯤ꯫ ꯏꯃꯥ꯫ ꯍꯥꯎ꯫ ꯆꯤꯟꯒꯗꯣ ꯑꯝꯇ ꯇꯩꯊꯣꯛꯎꯀꯣ꯫ ꯌꯦꯡꯉꯨꯅꯦ, ꯁꯥꯟꯇꯗꯨꯔꯒ꯫ ꯀꯅꯥ ꯇꯧꯔꯤꯅꯣ ꯃꯥ? ꯑꯁꯤꯗ ꯂꯩ, ꯌꯦꯡꯉꯨ꯫ ꯑꯁꯤ ꯀꯅꯥ ꯀꯅꯥ? ꯅꯠꯇꯦ꯫ ꯍꯥ? ꯀꯅꯥ ꯇꯧꯔꯤꯅꯣ? ꯁꯦ, ꯃꯁꯦ ꯂꯧꯈꯠꯄꯤꯔꯣ, ꯂꯧꯈꯠꯄꯤꯔꯣ꯫ ꯑꯩ ꯀꯩꯗꯧꯔꯒꯦ? ꯆꯤꯟ ꯑꯝꯇ ꯇꯩꯊꯣꯛ꯫ ꯀꯩꯁꯨ ꯇꯩꯊꯣꯛꯄ ꯌꯥꯔꯣꯏ꯫ ꯑꯦ, ꯁꯥꯏꯌꯦ꯫ ꯌꯥꯝꯅ, ꯁꯤꯗ! ꯁꯤꯗ ꯌꯥꯔꯦ, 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 ꯌꯥꯔꯦ꯫ ꯑꯣꯏ, ꯀꯩꯒꯤꯅꯣ ꯅꯪꯅ ꯑꯩꯉꯣꯟꯗ ꯄꯔ ꯄꯔ ꯅꯣꯝꯃꯤꯗꯣ? ꯍꯥ? ꯀꯔꯤꯅꯣꯍꯦ? ꯀꯩꯒꯤꯅꯣꯕ ꯅꯪꯅ ꯑꯩꯉꯣꯟꯗ ꯑꯗꯨ ꯌꯥꯝ ꯍꯥꯏꯔꯤꯗꯣ? ꯈꯨꯠ ꯇꯩꯊꯣꯛꯀꯦ, ꯀꯅꯥ ꯍꯥꯏꯔꯤꯅꯣ? ꯄꯔ ꯄꯔ꯫